ꯀꯝꯃ꯭ꯌꯨꯅꯤꯇꯤ ꯀꯣꯑꯣꯔꯗꯤꯅꯦꯁꯟ ꯀꯃꯤꯇꯤꯁꯤ ꯍꯧꯒꯠꯂꯛꯄꯒꯤ ꯃꯤꯇꯤꯡ ꯑꯃ ꯑꯅꯤꯒꯤ ꯃꯇꯨꯡꯗ ꯑꯩ ꯏꯁꯥꯃꯛ ꯀꯞꯇꯥꯟꯄꯨꯔꯗ ꯃꯤꯇꯤꯡ ꯑꯃꯗ ꯀꯧꯕꯤꯔꯛꯇꯅ ꯑꯩꯁꯨ ꯌꯥꯎꯖꯈꯤ꯫ ꯃꯁꯤꯒꯤ ꯄꯥꯟꯗꯝꯁꯤ ꯌꯥꯝꯅ ꯐꯖꯕ, ꯌꯥꯝꯅ ꯃꯔꯨ ꯑꯣꯏꯕ, ꯍꯧꯖꯤꯛꯀꯤ ꯃꯇꯝꯗ ꯃꯁꯤꯒꯨꯝꯕ ꯃꯤꯐꯝ ꯑꯁꯤ ꯌꯥꯝ ꯇꯣꯏꯅ ꯇꯣꯏꯅ ꯐꯝꯃꯤꯟꯅꯒꯗꯕ ꯑꯣꯏꯕ꯫ ꯑꯩꯅ ꯑꯩꯈꯣꯏꯒꯤ ꯃꯤꯇꯩ ꯑꯃꯁꯨꯡ ꯃꯤꯇꯩ ꯄꯥꯉꯜ ꯄꯨꯟꯅ ꯐꯝꯃꯤꯟꯅꯕ ꯄ꯭ꯂꯦꯠꯐꯣꯝꯁꯤꯡꯗ ꯑꯩ ꯏꯁꯥꯅ ꯁꯨꯝ ꯑꯩꯗꯤ ꯂꯥꯎꯖꯩ, ꯑꯩꯈꯣꯏꯁꯤ ꯄꯨꯟꯃꯤꯟꯅꯁꯤ, ꯄꯨꯜꯂꯒ ꯑꯩꯈꯣꯏꯁꯤ ꯑꯄꯨꯟꯕꯅ ꯄꯥꯡꯒꯜꯅꯤ ꯍꯥꯏꯕ꯫ ꯑꯩ ꯏꯁꯥꯒꯤ ꯄꯦꯖ ꯑꯃꯁꯨ ꯑꯄꯨꯟꯕꯅ ꯄꯥꯡꯒꯜꯅꯦꯅ ꯑꯩ ꯇꯧꯔꯝꯃꯤ꯫ ꯑꯩꯒꯤ ꯄꯦꯖ ꯑꯗꯨ ꯌꯥꯈꯤꯗ꯭ꯔꯦ ꯍꯧꯖꯤꯛꯇꯤ꯫ ꯑꯗꯨꯃꯥꯏꯅ ꯑꯩꯁꯤ ꯏꯁꯥꯅ ꯈꯔ ꯄꯥꯝꯖꯕ, ꯀꯔꯤꯒꯤ ꯍꯥꯏꯗꯤ ꯃꯁꯤ ꯄꯨꯟꯃꯤꯟꯅꯗ꯭ꯔꯗꯤ ꯁꯨꯛꯌꯥ ꯌꯥꯔꯣꯏ ꯍꯥꯏꯕꯒꯤ ꯄꯣꯠ ꯑꯃ ꯑꯩꯈꯣꯏꯅ ꯁꯨꯝ ꯎꯕ, ꯑꯦꯅꯤ ꯐꯤꯜꯗ ꯆꯠꯄ ꯃꯇꯝꯗ ꯑꯩꯈꯣꯏꯅ ꯄꯣꯂꯤꯇꯤꯛꯁꯇ ꯑꯣꯏꯔꯒꯁꯨ ꯍꯥꯟꯅ ꯂꯈꯤꯄꯨꯔꯗ ꯃꯁꯤꯡ ꯌꯥꯝꯅ ꯃꯅꯤꯄꯨꯔꯤ ꯂꯣꯟꯕꯁꯤꯡꯁꯤ ꯄꯨꯟꯅ ꯇꯥꯏꯌꯦꯅ ꯇꯧꯔꯝꯃꯤ ꯃꯇꯝ ꯑꯗꯨꯗ꯫ ꯃꯗꯨꯗꯁꯨ ꯑꯩꯈꯣꯏ ꯄꯨꯟꯃꯤꯟꯅꯔꯒꯗꯤ ꯀꯔꯤꯒꯨꯝꯕ ꯑꯁꯥ ꯑꯃ ꯇꯧꯕ ꯌꯥꯕ꯭ꯔꯥ ꯍꯥꯏꯅ ꯁꯨꯝ ꯍꯣꯠꯅꯖꯩ, ꯇꯧꯕ ꯉꯝꯈꯤꯗꯦ꯫ ꯍꯧꯖꯤꯛ ꯑꯃꯨꯛ ꯑꯩꯈꯣꯏ ꯁꯣꯅꯥꯏ ꯀꯣꯟꯁꯇꯤꯇ꯭ꯋꯦꯟꯁꯤꯗ ꯃꯌꯥꯝ ꯑꯃ ꯈꯥꯏꯗꯣꯛꯑꯝꯃꯦ ꯃꯅꯤꯄꯨꯔꯤ ꯑꯉꯝꯕ ꯄꯣꯄꯨꯂꯦꯁꯟꯁꯤ꯫ ꯍꯧꯖꯤꯛ ꯁꯨꯅꯥꯏꯗꯁꯨ ꯁꯦꯝ ꯑꯗꯨꯒꯨꯝꯕ ꯈꯣꯡꯐꯝꯗꯨ ꯅꯣꯡꯃ ꯇꯠꯇꯅ ꯁꯨꯝ ꯂꯥꯛꯀꯅꯤ꯫ ꯃꯁꯤꯅ ꯄꯣꯂꯤꯇꯤꯛꯁꯀꯤ ꯁꯥꯏꯠ ꯑꯃ ꯑꯣꯏꯔꯦ꯫ ꯃꯗꯨ ꯅꯠꯇꯕꯗ ꯑꯩꯈꯣꯏꯅ ꯑꯣꯔꯒꯅꯥꯏꯖꯦꯁꯟꯒꯤ ꯂꯦꯚꯦꯜꯗꯁꯨ ꯑꯩꯈꯣꯏ ꯄꯥꯉꯜꯒꯤ ꯑꯣꯔꯒꯅꯥꯏꯖꯦꯁꯟꯁꯤꯡꯁꯤ ꯃꯁꯤꯡꯗꯤ 10ꯃꯨꯛ ꯂꯩ꯫ ꯑꯁꯥꯝꯒꯤ ꯑꯣꯏꯕ 10ꯃꯔꯛꯁꯤꯗ ꯌꯥꯝꯅ ꯑꯦꯛꯇꯤꯚ ꯔꯣꯜ ꯑꯣꯏꯅ ꯂꯧꯔꯒ ꯂꯩꯔꯤꯁꯤꯗꯤ ꯑꯅꯤ ꯕꯥ ꯑꯍꯨꯝ ꯑꯗꯨꯒꯨꯝꯕ ꯈꯛꯅꯤ꯫ ꯑꯩꯈꯣꯏꯅ ꯄꯨꯟꯅ ꯇꯧꯕ ꯊꯕꯛꯁꯤ ꯑꯩꯈꯣꯏ ꯁꯨꯝ ꯁꯛꯁꯦꯁ ꯑꯣꯏꯕ ꯑꯩꯈꯣꯏ ꯊꯦꯡꯅꯔꯦ꯫ ꯍꯟꯗꯛꯇꯁꯨ ꯂꯦꯡꯒ꯭ꯋꯦꯖꯀꯤ ꯃꯇꯥꯡꯗ ꯁꯛꯁꯦꯁ ꯂꯧꯔꯛꯄꯁꯤ ꯃꯔꯨ ꯑꯣꯏꯅ ꯑꯩꯈꯣꯏ ꯑꯁꯥꯝ ꯃꯅꯤꯄꯨꯔꯤ ꯃꯨꯁꯂꯤꯝ ꯌꯨꯠ ꯐ꯭ꯔꯣꯟꯠꯁꯤ ꯌꯥꯎꯖꯩ꯫ ꯑꯩ ꯏꯁꯥ ꯖꯦꯅꯔꯦꯜ ꯁꯦꯀ꯭ꯔꯦꯇꯔꯤ ꯑꯣꯏꯅ ꯊꯕꯛ ꯄꯨꯖꯔꯤ ꯍꯧꯖꯤꯛꯁꯨ꯫ ꯀꯔꯤꯒꯤꯅꯣ ꯍꯥꯏꯕꯗ ꯃꯃꯥꯡ ꯊꯥꯕꯗꯁꯨ ꯍꯥꯟꯅꯒꯤ ꯍꯤꯁꯇ꯭ꯔꯤꯗ ꯑꯩꯈꯣꯏ ꯌꯦꯡꯁꯤ, ꯑꯩꯠ ꯁꯤꯗꯨꯜꯗ ꯆꯟꯕ ꯃꯇꯝꯗꯁꯨ ꯑꯩꯈꯣꯏꯒꯤ ꯑꯣꯖꯥ ꯆꯥꯎꯕ ꯈꯨꯅꯧꯒꯤ ꯍꯧꯖꯤꯛ ꯆꯠꯈ꯭ꯔꯤꯕ ꯑꯩꯈꯣꯏꯒꯤ ACS Shantikumar ꯍꯣꯏꯒꯤ ꯈꯨꯟꯒꯤ ꯍꯥꯏꯇꯥꯔꯦ, ꯃꯍꯥꯛꯁꯤ ꯃꯥꯅ ꯌꯥꯎꯔꯝꯕ ꯗꯤꯜꯂꯤꯗ ꯙꯔꯅꯥꯗ ꯌꯥꯎꯕꯒꯤ ꯐꯣꯇꯣꯒ꯭ꯔꯥꯐ ꯐꯥꯎꯗ ꯂꯩꯖꯩꯌꯦꯕ꯫ ꯑꯗꯨꯃꯥꯏꯅ ꯑꯩꯈꯣꯏꯅ ꯄꯨꯟꯃꯤꯟꯅꯔꯒꯗꯤ, ꯃꯇꯝꯗꯨꯗ ꯑꯩ ꯁ꯭ꯇꯨꯗꯦꯟ ꯑꯣꯏꯔꯤ, DC office ꯃꯩ ꯊꯥꯕꯒꯤ ꯍꯥꯏꯅꯕ ꯇꯥꯏꯃꯤꯡ ꯑꯗꯨꯒꯤ ꯒꯦꯗꯔꯤꯡꯗꯨꯗ ꯑꯩ ꯏꯁꯥ ꯌꯥꯎꯋꯦ꯫ ꯑꯩꯁꯤ ꯃꯃꯥꯡꯗꯁꯨ ꯑꯩ ꯄꯟꯖꯩ ꯑꯗꯨꯒꯤ ꯄꯣꯠꯇꯨ꯫ ꯀꯩꯒꯤ ꯍꯥꯏꯗꯤ ꯑꯩꯈꯣꯏ ꯃꯗꯨꯗꯤ ꯌꯥꯝꯅ ꯈꯪꯅ, ꯍꯥꯏꯗꯤ ꯂꯤꯗ ꯇꯧꯔꯒ ꯆꯠꯆꯔꯨꯕ ꯅꯠꯇꯕ, ꯃꯌꯥꯝ ꯁ꯭ꯇꯨꯗꯦꯟꯁꯤꯡ ꯑꯩꯒ ꯂꯣꯏꯅꯕ ꯇꯤꯟꯅꯕ ꯃꯤꯇꯩ ꯃꯆꯥ ꯌꯥꯎꯔꯤ, ꯌꯥꯎꯔꯤꯕ ꯃꯤꯇꯩ ꯃꯆꯥꯁꯤꯡꯗꯨꯅ "ꯑꯦ, ꯉꯁꯤꯗꯤ ꯁꯨꯃꯥꯏꯅ ꯇꯧꯔꯦ, DC office ꯆꯠꯀꯗꯕꯅꯤ" ꯍꯥꯏꯕꯁꯤꯗ ꯑꯩꯈꯣꯏ ꯁꯤꯜꯆꯔ JC ꯀꯣꯂꯦꯖꯀꯤ ꯃꯅꯥꯛ ꯀꯃꯂꯦꯟꯗꯨ ꯚꯣꯠꯀꯤ ꯍꯦꯛ ꯑꯣꯄꯣꯖꯤꯠꯇꯨꯗ ꯚꯥꯔꯥꯗ ꯂꯩꯔꯝꯃꯤ꯫ ꯑꯗꯨꯗꯒꯤ ꯄꯨꯟꯅ ꯆꯠꯃꯤꯟꯅꯩꯌꯦꯕ꯫ ꯆꯠꯃꯤꯟꯅꯕꯗ ꯑꯩꯈꯣꯏ ꯃꯅꯨꯡ ꯌꯧꯅ ꯆꯪꯕ ꯉꯝꯗ꯭ꯔꯦ, ꯃꯌꯥꯝ ꯒꯦꯗꯔꯤꯡꯗꯨꯅ ꯄꯤꯛ ꯊꯟꯅ ꯂꯩꯁꯟꯈꯤꯗꯅ꯫ ꯑꯗꯩ ꯃꯩ ꯂꯥꯡ ꯆꯥꯛꯄ ꯈꯣꯠꯄ, ꯑꯗꯨ ꯑꯩꯈꯣꯏ ꯑꯣꯖꯥ, ꯑꯗꯒꯤ ꯃꯇꯝꯗꯨꯒꯤ ꯄ꯭ꯔꯤꯟꯁꯤꯄꯥꯜ ꯑꯣꯏꯅ ꯄꯨꯔꯝꯕ ꯑꯩꯈꯣꯏꯒꯤ ꯑꯣꯖꯥ ꯃꯤꯡꯗꯨ ꯑꯣꯀ꯭ꯔꯝ ꯆꯨꯔꯥꯃꯅꯤ, ꯑꯣꯖꯥ ꯍꯣꯏꯁꯤꯡꯗꯨ ꯃꯥꯡ ꯊꯥꯔꯒ ꯂꯤꯗꯤꯡ ꯔꯣꯜ ꯂꯧꯔꯝꯃꯤ꯫ ꯑꯩꯈꯣꯏꯒꯤ ꯋꯥꯔꯤ ꯑꯃ ꯀꯔꯤꯒꯨꯝꯕ ꯃꯊꯧ ꯇꯥꯕ ꯑꯃ ꯇꯥꯟꯅꯕꯗ ꯑꯩꯈꯣꯏ ꯁꯤꯒꯤ ꯁꯤꯡꯒꯦꯜꯕꯣꯟ ꯗꯣꯂꯨꯒ꯭ꯔꯥꯝꯒꯤ ꯑꯣꯖꯥ ꯅꯨꯔꯨꯜ ꯍꯨꯗꯥ, ꯃꯍꯥꯛ ꯃꯇꯝꯗꯨꯗ GC ꯀꯣꯂꯦꯖꯀꯤꯁꯨ ꯃꯍꯥꯛꯁꯤ ꯀꯃꯤꯇꯤꯒꯤ ꯄ꯭ꯔꯦꯁꯤꯗꯦꯟ ꯑꯣꯏꯅ ꯂꯩꯔꯝꯃꯤ꯫ ꯑꯗꯨꯃꯥꯏꯅ ꯃꯇꯝꯗꯨꯗ ꯑꯩꯈꯣꯏꯅ ꯑꯉꯥꯡ ꯑꯣꯏꯅ ꯑꯩꯈꯣꯏꯅ ꯎꯖꯍꯧꯋꯤ, ꯄꯨꯜꯂꯒꯗꯤ ꯄꯥꯡꯒꯜ ꯑꯃ ꯁꯨꯝ ꯊꯣꯛꯑꯦꯕ꯫ ꯃꯁꯤꯡ ꯌꯥꯝꯕ ꯌꯥꯝꯗꯕ, ꯄꯥꯡꯒꯜꯁꯤ ꯌꯥꯝꯅ ꯃꯁꯤꯡ ꯌꯥꯝꯅ ꯊꯣꯛꯂꯛꯄ ꯉꯝꯗ꯭ꯔꯒꯁꯨ, ꯃꯤ ꯈꯔꯇꯪ ꯑꯣꯏꯔꯒꯁꯨ, ꯑꯩꯈꯣꯏ ꯁꯨꯝ ꯍꯥꯏꯅꯩ ꯄꯥꯡꯒꯜꯗ, ꯑꯦꯅꯤ ꯃꯩꯇꯩꯒꯤ ꯑꯣꯔꯒꯅꯥꯏꯖꯦꯁꯟ ꯑꯃꯗ ꯃꯤꯇꯤꯡ ꯑꯃ ꯀꯧꯔꯛꯑꯒꯗꯤ ꯏꯄꯨ ꯕꯥꯔꯤꯈꯥꯟ ꯂꯩꯈꯤꯗ꯭ꯔꯕ, ꯃꯍꯥꯛꯇ ꯑꯣꯏꯔꯁꯨ ꯎꯏ ꯍꯥꯏꯕ ꯑꯩꯈꯣꯏꯁꯨ ꯋꯥꯔꯤ ꯁꯥꯟꯅꯩꯌꯦꯕ꯫ ꯑꯗꯨꯃꯥꯏꯅ ꯑꯩꯈꯣꯏꯒꯤ ꯃꯤ ꯑꯃꯈꯛꯇ ꯌꯥꯎꯔꯨꯔꯒꯁꯨ ꯑꯩꯈꯣꯏꯗ ꯁꯨꯝ, "ꯑꯦ, ꯃꯁꯤꯗꯤ ꯌꯥꯎꯐꯝ ꯊꯣꯛꯏꯅꯦ" ꯍꯥꯏꯕꯒꯤ ꯐꯤꯂꯤꯡꯁ ꯑꯃꯗꯤ ꯑꯩꯈꯣꯏ ꯂꯩꯖꯩ꯫ ꯑꯗꯨ ꯇꯨꯡꯗꯁꯨ ꯃꯁꯤꯡ ꯍꯦꯟꯅ ꯌꯥꯎꯔꯛꯅꯕ ꯑꯩꯈꯣꯏꯁꯨ ꯍꯣꯠꯅꯖꯔꯤ꯫ ꯑꯗꯨꯒ ꯑꯁꯤꯒꯨꯝꯂꯕ ꯃꯌꯥꯝ ꯄꯨꯟꯃꯤꯟꯅꯕꯒꯤ ꯊꯕꯛꯁꯦ ꯃꯁꯤꯗꯤ ꯌꯥꯝ ꯇꯧꯍꯟꯅꯤꯡꯉꯤ, ꯌꯥꯝ ꯇꯣꯏꯅ ꯇꯣꯏꯅ ꯇꯧꯕ ꯐꯩ, ꯑꯩꯈꯣꯏ ꯁꯧꯒꯠꯆꯩ꯫ ꯑꯗꯨꯒ ꯈ꯭ꯋꯥꯏꯗꯒꯤ ꯑꯦꯛꯁꯄꯤꯔꯤꯌꯦꯟꯁ ꯑꯣꯏꯕ ꯑꯩꯈꯣꯏꯒꯤ ꯑꯣꯖꯥꯗꯒꯤ ꯑꯣꯔꯒꯅꯥꯏꯖꯦꯁꯟꯒꯤ ꯃꯇꯥꯡꯗ ꯑꯩꯈꯣꯏ ꯋꯥꯔꯤ ꯇꯥꯕ ꯐꯪꯒꯅꯤ꯫ ꯑꯗꯨꯒ ꯄꯦꯟꯗꯕꯁꯤ ꯃꯌꯥꯝ ꯑꯃ ꯍꯥꯏꯅꯤꯡꯕ ꯂꯩ, ꯑꯗꯣ ꯍꯥꯏꯔꯒꯁꯨ ꯄꯦꯟꯗꯕ ꯉꯥꯛꯇ ꯍꯥꯏꯔꯒ ꯁꯤꯗ ꯁꯣꯂꯨꯁꯟ ꯑꯣꯏꯒꯗꯕꯁꯨ ꯅꯠꯇꯕꯅꯤꯅ, ꯍꯥꯏꯗꯤ ꯍꯥꯏꯐꯝ ꯊꯣꯛꯑꯦꯅꯅꯦ ꯉꯁꯥꯏꯒꯤ ꯃꯅꯥꯎ ꯅꯨꯄꯥꯅ ꯃꯌꯥꯝꯕꯗ ꯍꯥꯏꯕꯒꯨꯝꯕꯅꯦ ꯑꯩꯅ ꯑꯣꯖꯥꯁꯤꯡꯅ ꯈꯟꯕꯤꯒꯅꯤ ꯍꯥꯏꯅ ꯈꯜꯂꯤ꯫ ꯀꯔꯤꯒꯤ ꯍꯥꯏꯕꯗꯤ, ꯃꯅꯤꯄꯨꯔꯤ ꯗꯦꯕꯂꯞꯃꯦꯟ ꯀꯥꯎꯟꯁꯤꯜꯒꯤ ꯃꯇꯥꯡꯗ ꯑꯣꯖꯥ, ꯑꯩꯈꯣꯏꯁꯤ ꯑꯍꯥꯟꯕ ꯁꯦꯝꯃꯛꯄ ꯃꯇꯝꯗ ꯑꯣꯖꯥ ꯖꯤꯇꯦꯟꯅ ꯄꯥꯏꯕ ꯃꯇꯝꯁꯤꯗ ꯑꯩ ꯏꯁꯥꯃꯛ ꯌꯥꯎꯅ ꯆꯠꯂꯒ ꯑꯣꯖꯥꯗꯨꯅ ꯁꯤꯜꯆꯔꯗ ꯂꯥꯛꯑꯒ ꯍꯣꯇꯦꯜꯗ ꯂꯩꯕ ꯃꯇꯝꯗ ꯑꯩꯈꯣꯏ ꯄꯥꯉꯜ ꯃꯆꯥ ꯃꯤ ꯑꯅꯤ ꯑꯍꯨꯝ ꯆꯠꯃꯤꯟꯅꯩ꯫ ꯆꯠꯂꯒ ꯁꯤꯜꯆꯔꯗ ꯋꯥꯔꯤ ꯁꯥꯕ ꯃꯇꯝꯗ ꯑꯣꯖꯥ ꯖꯤꯇꯦꯟꯁꯤ ꯌꯥꯝꯅ ꯂꯤꯕꯔꯦꯜ ꯑꯣꯏꯌꯦꯅ ꯂꯧꯖꯩꯌꯦꯕ ꯑꯩꯈꯣꯏꯅ ꯃꯇꯝꯗꯨꯗ꯫ ꯇꯧꯕꯇꯕꯨ ꯉꯁꯥꯏ ꯑꯟꯁꯔ ꯑꯃꯈꯛ ꯑꯣꯖꯥꯗꯨꯅ ꯈꯨꯝꯃꯛꯄ ꯃꯇꯝꯗ ꯊꯃꯣꯏꯗ ꯄꯦꯟꯗꯕ ꯑꯃꯈꯛ ꯌꯥꯎꯋꯦꯕ꯫ ꯀꯔꯤ ꯍꯥꯏꯅ ꯈꯨꯝꯕꯤ ꯍꯥꯏꯗꯣ, ꯑꯣꯖꯥ ꯖꯤꯇꯦꯟꯁꯤꯅ, ꯃꯥꯁꯦ ꯂꯩꯈꯤꯗ꯭ꯔꯦ ꯍꯧꯖꯤꯛ, ꯀꯔꯤꯒꯨꯝꯕ ꯃꯦꯝꯕꯔꯁꯤ ꯃꯁꯤꯡ ꯌꯥꯝꯅ ꯄꯥꯝꯂꯒꯗꯤ ꯅꯈꯣꯏꯅ ꯇꯣꯉꯥꯟꯅ ꯇꯥꯜꯂꯁꯨ ꯀꯩꯁꯨ ꯀꯥꯏꯗꯦ ꯍꯥꯏꯕꯒꯤ, ꯃꯁꯤꯗꯤ ꯒꯣꯔꯃꯦꯟꯅ ꯄꯤꯔꯛꯄꯅꯤ ꯍꯥꯏꯕꯒꯤ ꯑꯗꯨꯒꯨꯝꯕꯒꯤ ꯐꯤꯕꯝꯗ ꯋꯥꯔꯤꯗꯣ ꯁꯥꯔꯛꯈꯤꯑꯕ꯫ ꯑꯩꯈꯣꯏꯁꯨ ꯑꯗꯨꯝ ꯍꯥꯏꯗꯤ ꯅꯨꯡꯉꯥꯏꯇꯗꯅ ꯋꯥꯈꯟꯗ, "ꯑꯦꯁ, ꯑꯣꯖꯥꯁꯤꯅ ꯅꯨꯡꯁꯤꯕꯤꯕ ꯌꯥꯏ, ꯃꯦꯝꯕꯔ ꯑꯃꯈꯛ ꯑꯣꯏꯕꯁꯦ ꯑꯩꯈꯣꯏ ꯑꯅꯤ ꯑꯣꯏꯍꯜꯂꯒꯦ, ꯑꯩꯈꯣꯏ ꯃꯤꯇꯩ 15 ꯑꯣꯏꯕꯗꯤ ꯑꯃ ꯀꯛꯊꯠꯂꯒꯦ" ꯍꯥꯏꯅ ꯊꯃꯣꯏꯗ ꯌꯥꯝ ꯆꯥꯎꯊꯣꯛꯄꯤꯔꯛꯑꯒꯗꯤ ꯑꯩꯈꯣꯏꯗꯤ ꯌꯥꯝ ꯄꯦꯟꯒꯗꯕ꯫ ꯑꯗꯨꯕꯨ ꯑꯁ, ꯅꯈꯣꯏꯅ ꯑꯃꯁꯤꯗꯁꯨ ꯄꯦꯟꯗ꯭ꯔꯒꯗꯤ ꯅꯈꯣꯏꯒꯤ ꯑꯣꯏꯕ ꯑꯃ ꯍꯦꯛ ꯇꯥꯜꯂꯨꯗ ꯀꯔꯤꯝ ꯀꯥꯏꯗꯦ ꯍꯥꯏꯔꯛꯄꯗꯨꯗ ꯑꯩꯈꯣꯏꯗ ꯅꯨꯡꯉꯥꯏꯇꯕ ꯐꯤꯂꯤꯡꯁ ꯑꯃ ꯂꯩ꯫ ꯑꯗꯨꯕꯨ ꯑꯩꯈꯣꯏ ꯅꯦꯒꯦꯇꯤꯚ ꯑꯣꯏꯅ ꯃꯗꯨꯗ ꯑꯩꯈꯣꯏ ꯁꯤ ꯇꯧꯁꯤ, ꯁꯨꯝ ꯇꯧꯁꯤ ꯍꯥꯏꯕꯗꯨ ꯑꯩꯈꯣꯏ ꯍꯥꯏꯗꯦ꯫ ꯅꯦꯛꯁꯀꯤꯗꯁꯨ ꯑꯃꯨꯛ ꯑꯗꯨꯃꯥꯏꯅ ꯁꯦꯝꯗꯧꯔꯦ ꯍꯥꯏꯕꯁꯦ ꯈꯪꯕ ꯃꯇꯝꯗ ꯑꯩꯈꯣꯏ ꯏꯆꯦ ꯔꯤꯅꯥꯒꯤꯗ ꯐꯥꯎꯕꯗ ꯑꯩꯈꯣꯏ ꯆꯠꯆꯔꯨꯏꯌꯦꯕ꯫ ꯏꯆꯦ ꯔꯤꯅꯥꯒꯤ ꯌꯨꯝꯗ ꯆꯠꯂꯒ ꯑꯩꯈꯣꯏ ꯋꯥꯔꯤ ꯁꯥꯟꯅꯩ, "ꯏꯆꯦ, ꯍꯟꯗꯛꯁꯤ ꯁꯨꯃꯥꯏꯅ ꯁꯦꯝꯒꯅꯤ ꯍꯥꯏꯅ ꯇꯥꯔꯦ, ꯌꯥꯔꯒꯗꯤ ꯑꯩꯈꯣꯏꯒꯤ ꯃꯤꯁꯦ ꯔꯥꯝꯁꯥꯝ ꯖꯣꯗꯨ ꯃꯣꯗꯨ ꯀꯅꯥꯒꯨꯝꯕꯒꯤ ꯃꯤꯡ ꯑꯃꯈꯛ ꯑꯩꯈꯣꯏ ꯄꯨꯔꯒ ꯆꯠꯆꯗꯦꯕ꯫ ꯀꯝꯃ꯭ꯌꯨꯅꯤꯇꯤꯒꯤ ꯑꯦꯅꯤ ꯃꯤ, ꯑꯣꯖꯥ ꯃꯦꯗꯝꯅ ꯆꯥꯅ ꯄꯥꯝꯕꯗꯣ ꯍꯥꯞꯄꯤꯔꯛꯑꯣ, ꯃꯇꯤꯛ ꯆꯥꯕ ꯃꯤꯗꯨꯗ ꯈꯟꯕꯤꯌꯨ꯫ ꯃꯁꯤꯡꯁꯤꯗꯤ ꯑꯅꯤ ꯑꯍꯨꯝꯇꯪꯗꯤ ꯁꯨꯍꯟꯕꯤꯌꯨ" ꯁꯤꯅꯦꯕ꯫ ꯑꯃꯈꯛ ꯑꯣꯏꯕꯁꯤ ꯌꯥꯝꯅ ꯀꯣꯏꯁꯟ ꯇꯧꯔꯦ꯫ ꯑꯩꯈꯣꯏꯅ ꯄꯨꯟꯕꯒꯤ ꯋꯥꯔꯤ ꯁꯥꯕ ꯃꯇꯝꯗ, ꯄꯥꯉꯜꯁꯤꯡꯒꯤ ꯃꯔꯛꯇ ꯑꯩꯈꯣꯏꯅ ꯑꯣꯔꯒꯅꯥꯏꯖꯦꯁꯟ ꯄꯨꯔꯒ ꯆꯠꯂꯒ ꯋꯥꯔꯤ ꯁꯥꯕ ꯃꯇꯝꯗ, "ꯑꯁ, ꯅꯈꯣꯏꯅꯗꯤ ꯄꯨꯟꯕ ꯄꯨꯟꯕ ꯍꯥꯏ, ꯆꯥꯛꯊꯨꯡꯗꯗꯤ ꯑꯩꯈꯣꯏꯗꯤ ꯁꯨꯐꯪꯁꯨ ꯐꯪꯗꯦ, ꯀꯩꯒꯤ ꯄꯨꯟꯗꯧꯔꯤ?" ꯍꯥꯏꯗꯤ ꯁꯤꯗꯤ ꯇꯣꯉꯥꯟꯅꯦꯕ꯫ ꯁꯤꯒꯨꯝꯕ ꯋꯥꯍꯪ ꯍꯪꯉꯛꯄ ꯌꯥꯎꯋꯤ꯫ ꯑꯗꯨꯅ ꯑꯩꯈꯣꯏꯅ ꯍꯥꯏꯖꯕꯅ, ꯌꯥꯔꯒꯗꯤ ꯂꯩꯔꯤꯕ ꯃꯁꯤꯡꯗꯨꯗꯒꯤ, "ꯍꯟꯗꯛ ꯑꯃ ꯂꯩꯕꯁꯦ ꯌꯥꯝ ꯅꯨꯡꯉꯥꯏꯇ꯭ꯔꯦ, ꯆꯍꯤ 5ꯗꯒꯤ ꯃꯈꯣꯏꯁꯦ ꯂꯥꯎꯔꯛꯑꯕꯅꯤꯅ ꯍꯟꯗꯛꯇꯤ ꯑꯦꯁ ꯑꯍꯨꯝ ꯁꯨꯅ ꯄꯤꯔꯁꯤ" ꯍꯥꯏꯕꯒꯤ ꯑꯗꯨꯒꯤ ꯊꯃꯣꯏꯗꯣ ꯆꯥꯎꯊꯣꯛꯄꯤꯔꯛꯑꯒꯗꯤ, ꯑꯩꯈꯣꯏꯗꯁꯨ ꯑꯩꯈꯣꯏꯅ ꯑꯣꯔꯒꯅꯥꯏꯖꯦꯁꯟꯗꯨ ꯄꯨꯔꯒ ꯑꯦꯅꯤ ꯈꯨꯟ ꯑꯃꯗ ꯆꯠꯄꯗ, "ꯑꯩꯈꯣꯏꯅ ꯅꯍꯥꯟꯗꯩ ꯂꯥꯎꯔꯛꯄꯗꯨ ꯁꯛꯁꯦꯁ ꯑꯣꯏꯔꯦꯗꯅ, ꯑꯩꯈꯣꯏ ꯑꯍꯨꯝ ꯁꯨꯔꯦ" ꯍꯥꯏꯕꯗ ꯑꯩꯈꯣꯏꯗ ꯄꯦꯟꯖꯩꯌꯦꯕ꯫ ꯑꯗꯨꯃꯥꯏꯅ ꯑꯩꯈꯣꯏꯗꯁꯨ ꯑꯗꯨꯒꯤ ꯈꯨꯗꯣꯡꯆꯥꯕꯁꯤꯡꯗꯨ ꯑꯣꯖꯥꯍꯣꯏꯅ ꯇꯨꯡꯗ ꯂꯥꯛꯄꯗꯁꯨ ꯌꯥꯔꯤꯕ ꯃꯈꯩꯗꯤ ꯁꯤꯒꯨꯝꯕ ꯑꯣꯄꯣꯔꯆꯨꯅꯤꯇꯤ ꯂꯥꯛꯄ ꯃꯇꯝꯗ, "ꯑꯦꯁ, ꯃꯁꯤꯗꯤ ꯃꯈꯣꯏꯗꯁꯨ ꯁꯨꯃꯥꯏꯅ ꯇꯧꯁꯤꯍꯦ" ꯍꯥꯏꯕꯒꯤ ꯈꯨꯗꯣꯡꯆꯥꯕꯗꯨ ꯑꯣꯖꯥꯁꯤꯡꯅ ꯃꯀꯣꯛ ꯃꯔꯨ ꯑꯣꯏꯅ ꯂꯩꯕꯅꯤꯅ ꯃꯗꯨ ꯅꯤꯡꯁꯤꯡꯕꯤꯅꯤ ꯍꯥꯏꯕꯒꯤ ꯑꯥꯁꯥꯗꯨ ꯊꯝꯖꯒꯦ꯫ ꯑꯗꯨꯒ ꯄꯨꯟꯕ ꯍꯥꯏꯕꯁꯤꯗꯤ ꯄꯨꯟꯗꯕ ꯁꯨꯡꯌꯥ ꯌꯥꯗꯦꯅꯦ꯫ ꯍꯧꯖꯤꯛꯀꯤ ꯃꯇꯝꯗ ꯑꯩꯈꯣꯏꯁꯤ ꯈ꯭ꯋꯥꯏꯗꯒꯤ ꯄꯤꯛꯄ ꯖꯥꯇꯤ, ꯑꯗꯨꯒ ꯈ꯭ꯋꯥꯏꯗꯒꯤ ꯄꯥꯡꯗ꯭ꯔꯕ ꯖꯥꯇꯤꯅꯤ ꯍꯥꯏꯅ ꯂꯧꯕ ꯌꯥꯔꯕꯅꯤ꯫ ꯑꯗꯨꯅ ꯑꯩꯈꯣꯏꯅ ꯄꯨꯟꯃꯤꯟꯅꯔꯒꯗꯤ ꯑꯩꯈꯣꯏ ꯀꯔꯤꯒꯨꯝꯕ ꯈꯔꯗꯤ ꯇꯧꯃꯤꯟꯅꯕ ꯌꯥꯏ꯫ ꯑꯗꯨꯒ ꯇꯧꯁꯨ ꯇꯧꯁꯤ, ꯃꯗꯨ ꯑꯩꯒꯤ ꯋꯥꯈꯜꯂꯣꯟꯅꯤ꯫ ꯄꯨꯟꯁꯤ, ꯄꯨꯟꯃꯤꯟꯅꯁꯤ꯫ ꯀꯌꯥꯔꯛ ꯍꯟꯅ ꯁꯤꯒꯨꯝꯕ ꯃꯤꯐꯝ ꯑꯁꯤ ꯐꯝꯃꯤꯟꯅꯕꯗꯨ ꯄꯥꯝꯃꯤ, ꯐꯝꯈꯤꯁꯤ꯫ ꯉꯁꯤꯅ ꯂꯣꯏꯍꯟꯕ ꯅꯠꯇꯦꯀꯣ꯫ ꯑꯣꯖꯥ ꯔꯟꯖꯤꯠ ꯃꯔꯨ ꯑꯣꯏꯅ, ꯑꯗꯒꯤ ꯀꯩꯅꯣꯒ ꯌꯥꯝꯅ ꯑꯦꯛꯇꯤꯚ ꯔꯣꯜ ꯂꯧꯕꯁꯤ ꯌꯥꯝꯅ ꯑꯩꯈꯣꯏꯅ ꯊꯥꯒꯠꯆꯩ꯫ ꯃꯁꯤ ꯍꯥꯏꯔꯒ ꯉꯁꯤꯒꯤ ꯐꯝꯃꯤꯟꯅꯔꯤꯕ ꯑꯣꯖꯥꯁꯤꯡꯗꯒꯤ ꯑꯩꯅ ꯋꯥꯍꯩ ꯈꯔ ꯀꯔꯤꯒꯨꯝꯕ ꯍꯦꯟꯖꯟꯕ ꯌꯥꯎꯈ꯭ꯔꯒꯁꯨ ꯉꯥꯛꯄꯤꯒꯅꯤ ꯍꯥꯏꯅ ꯑꯥꯁꯥ ꯊꯝꯖꯒꯦ꯫ ꯃꯗꯨ ꯍꯥꯏꯔꯒ ꯂꯣꯏꯁꯤꯟꯖꯔꯒꯦ꯫ Thank you. ꯍꯣꯏ, ꯄꯨꯟꯗꯕꯗꯤ ꯅꯠꯇꯕꯅꯤ꯫ ꯄꯨꯟꯗꯤ ꯄꯨꯜꯂꯒ, ꯄꯨꯟꯕꯗꯣ ꯃꯗꯨ ꯈꯤꯇꯪ ꯃꯑꯣꯡ ꯇꯥꯗꯕ ꯍꯥꯏꯒꯗ꯭ꯔꯥ? ꯑꯗꯨꯝꯕ ꯑꯃꯅꯤ꯫ ꯁꯤ ꯁꯨꯞꯅꯒꯤ ꯍꯥꯏꯕ ꯇꯥꯔꯒꯗꯤ ꯑꯩꯈꯣꯏꯁꯦ ꯏꯔꯣꯟꯕꯗ ꯑꯩꯈꯣꯏꯒꯤ ꯇꯧꯔꯤꯕ ꯃꯊꯦꯜꯁꯦ ꯐꯖꯅ ꯏꯔꯣꯟꯕꯤꯗ꯭ꯔꯕ ꯍꯥꯏꯇꯥꯔꯦ꯫ ꯃꯣꯔꯣꯛꯅ ꯁꯥꯏꯗ ꯑꯃꯗ, ꯎꯇꯣꯡꯉꯥꯅ ꯁꯥꯏꯗ ꯑꯃꯗ, ꯊꯨꯝꯅ ꯁꯥꯏꯗ ꯑꯃꯗ, ꯐꯖꯅ ꯃꯥꯒꯤ ꯏꯔꯣꯟꯕꯒꯤ ꯑꯦꯛꯁꯔꯁꯥꯏꯁꯇꯣ ꯐꯖꯅ ꯇꯧꯍꯧꯗꯗꯅ ꯏꯔꯣꯟꯕꯒꯤ ꯑꯁꯦꯡꯕ ꯃꯍꯥꯎꯗꯣ ꯊꯣꯛꯂꯛꯇꯕ ꯑꯗꯨꯝꯕꯒꯤ ꯄꯣꯠ ꯑꯃꯅꯤ꯫ ꯑꯩꯈꯣꯏ ꯄꯨꯟꯗꯕꯕꯨꯗꯤ ꯅꯠꯇꯕꯅꯦ, ꯄꯨꯟꯗꯤ ꯄꯨꯜꯂꯤꯃꯤ꯫ ꯑꯗꯣ ꯄꯨꯟꯕꯗꯨ ꯉꯁꯥꯏꯒꯤ ꯄꯨꯟꯃꯤꯟꯅꯕꯒꯤ ꯀꯩꯅꯣꯗꯣ ꯈꯤꯇꯪ ꯋꯥꯠꯄ ꯍꯥꯏꯇꯥꯔꯦ꯫ ꯑꯗꯨꯅ ꯍꯧꯖꯤꯛꯁꯤ ꯑꯗꯨꯒꯤ ꯑꯦꯛꯁꯔꯁꯥꯏꯁꯇꯣ ꯑꯩꯈꯣꯏꯅ ꯐꯖꯅ ꯇꯧꯅꯕ ꯍꯣꯠꯅ ꯇꯥꯏ꯫ ꯑꯗꯣ ꯉꯥꯏꯍꯥꯛꯈꯛ ꯑꯩꯈꯣꯏ ꯅꯣꯡꯈꯛ ꯋꯥꯔꯤ ꯁꯥꯟꯅꯔꯒ ꯑꯩꯈꯣꯏ ꯇꯥꯟꯅ ꯈꯟꯅꯔꯒꯗꯤ ꯃꯗꯨꯒꯤ ꯄꯣꯠꯇꯣ ꯑꯣꯏꯕ ꯌꯥꯔꯣꯏ꯫ ꯑꯗꯨꯅ ꯑꯩꯈꯣꯏ ꯏꯟꯇꯦꯂꯦꯛꯆꯨꯋꯦꯜꯁꯀ ꯑꯣꯏꯕ ꯑꯩꯈꯣꯏꯒꯤ ꯍꯤꯁꯇ꯭ꯔꯤꯒꯤ ꯃꯔꯝꯗ, ꯑꯗꯩ ꯇꯣꯉꯥꯟ ꯇꯣꯉꯥꯟꯅ ꯑꯩꯈꯣꯏ ꯈꯨꯟꯅꯥꯏꯁꯤꯗ ꯆꯠꯊꯔꯛꯏꯕ ꯊꯕꯛ ꯊꯧꯔꯝꯁꯤꯡꯁꯤꯗ ꯀꯗꯣꯝꯗ ꯑꯋꯥꯠꯄ ꯂꯩꯍꯧꯔꯦ, ꯀꯗꯣꯝꯗ ꯁꯣꯊꯕ ꯂꯩꯔꯤ, ꯀꯗꯣꯝꯗꯅ ꯐꯖꯗꯕ ꯂꯩꯔꯤ ꯍꯥꯏꯕꯅꯆꯤꯡꯕ ꯄꯣꯠꯁꯤꯡꯁꯦ ꯈꯪꯗꯣꯛꯃꯤꯟꯅꯔꯒ, ꯃꯁꯤ ꯃꯇꯝ ꯃꯇꯝꯒꯤ ꯑꯣꯏꯅ ꯑꯩꯈꯣꯏꯅ ꯌꯥꯝꯅ ꯇꯣꯏꯅ ꯇꯣꯏꯅ ꯃꯁꯤ ꯐꯝꯃꯤꯟꯅꯗꯅ, ꯈꯟꯅꯃꯤꯟꯅꯗꯅ, ꯑꯩꯈꯣꯏꯒꯤ ꯃꯗꯨꯒꯤ ꯃꯣꯗꯦꯂꯤꯇꯤꯁ ꯑꯃꯈꯛ ꯋꯥꯔꯛꯑꯥꯎꯠ ꯇꯧꯔꯒ ꯑꯩꯈꯣꯏ ꯆꯪꯁꯤꯟꯃꯤꯟꯅꯕꯁꯦ ꯌꯥꯝ ꯇꯉꯥꯏ ꯐꯗꯅ ꯆꯪꯒꯅꯤ ꯍꯥꯏꯅ ꯑꯩ ꯑꯗꯨꯝ ꯃꯗꯨ ꯊꯝꯖꯒꯦ꯫ ꯑꯗꯣ ꯉꯁꯥꯏꯒꯤ ꯑꯗꯨꯝ ꯏꯃꯣꯁꯅꯦꯜ ꯀꯩꯅꯣꯝꯗꯤ ꯂꯩꯔꯤꯕꯅꯤ꯫ ꯍꯥꯏꯗꯤ ꯑꯩꯁꯤ ꯂꯥꯏꯔꯤꯛ ꯇꯝꯃꯛꯄ ꯃꯇꯝꯁꯦ ꯑꯩ ꯃꯅꯤꯄꯨꯔꯤ ꯃꯦꯗꯤꯌꯝ ꯇꯝꯃꯛꯇꯦ, ꯑꯩ NGꯗ ꯕꯦꯡꯒꯣꯂꯤ ꯃꯦꯗꯤꯌꯝ ꯇꯝꯃꯤ꯫ ꯑꯩꯅ ꯑꯦꯗꯃꯤꯁꯟ ꯂꯧꯔꯒ ꯆꯪꯕ ꯃꯇꯝꯁꯦ ꯑꯣꯖꯥ ꯍꯃꯤꯗ ꯑꯂꯤꯅ ꯄ꯭ꯔꯤꯟꯁꯤꯄꯥꯜ ꯑꯣꯏꯕ ꯃꯇꯝꯅꯤ꯫ ꯑꯗꯨꯅ ꯍꯥꯏꯗꯤ ꯑꯩꯈꯣꯏ ꯆꯥꯟꯄꯨꯔ ꯍꯥꯏꯁꯤꯒꯤ ꯑꯀꯣꯏꯕꯗꯗꯤ ꯃꯤꯇꯩ ꯄꯥꯉꯜ ꯏꯆꯤꯜ ꯏꯅꯥꯎꯁꯤꯡꯗꯤ ꯌꯥꯝ ꯂꯥꯞꯄꯤ꯫ ꯑꯩꯈꯣꯏ ꯏꯟ ꯖꯦꯅꯔꯦꯜ ꯑꯣꯏꯅ ꯑꯩꯈꯣꯏ ꯆꯠꯊꯣꯛ ꯆꯠꯁꯤꯟ ꯇꯧꯅꯕꯗ ꯑꯗꯨꯝ ꯊꯦꯡꯅꯕ ꯋꯥꯠꯂꯤ꯫ ꯑꯗꯣ ꯑꯃꯨꯛ ꯑꯣꯖꯥ ꯍꯃꯤꯗ ꯑꯂꯤ ꯀꯔꯤꯝ ꯈꯪꯅ ꯄꯣꯟꯇꯦ꯫ ꯑꯗꯣ ꯆꯠꯂꯦ, ꯆꯠꯂꯒ ꯈꯟꯗꯣꯛꯑꯒ ꯅꯣꯡꯃ ꯑꯣꯖꯥꯅ ꯑꯩꯉꯣꯟꯗ ꯀꯧꯔꯦ, ꯁꯨꯃꯥꯏꯅ ꯇꯧꯔꯦ, "ꯅꯪ", ꯃꯥ ꯑꯩꯒꯤ ꯀ꯭ꯂꯥꯁ ꯂꯧꯕꯗꯤ ꯈꯪ ꯄꯣꯟꯇꯦ꯫ ꯃꯥꯒꯤ ꯑꯗꯨꯝ ꯀ꯭ꯂꯥꯁꯀꯤ ꯑꯗꯨꯝ ꯃꯥꯒꯤ ꯃꯥꯔꯛꯁꯤꯠ ꯈꯪꯗꯦ, ꯔꯤꯄꯣꯔꯠ ꯀꯥꯔꯗ ꯈꯪꯗꯦ, ꯑꯗꯨꯝ ꯌꯦꯡꯉꯝꯒꯅꯤ꯫ ꯌꯦꯡꯉꯒ ꯅꯣꯡꯃ ꯑꯩꯉꯣꯟꯗ ꯃꯥ ꯆꯦꯝꯕꯔꯗ ꯀꯧꯔꯛꯑꯦ, ꯁꯨꯃꯥꯏꯅ ꯇꯧꯔ ꯃꯥ ꯑꯝꯇ ꯀꯧꯔꯣ ꯍꯥꯏ꯫ ꯃꯥꯒꯤ ꯏꯅꯥꯎꯅꯨꯄꯥꯁꯨ ꯑꯗꯨꯒ ꯒ꯭ꯔꯦꯗ 4ꯗ ꯁꯨꯔꯝꯃꯤꯗꯅ꯫ ꯁꯨꯕꯗꯨꯅ ꯀꯧꯔꯛꯑꯒ ꯑꯗꯨꯒꯤ ꯃꯥꯒꯤ ꯂꯥꯏꯕ꯭ꯔꯦꯔꯤꯗ ꯄꯨꯁꯜꯂꯒ, "ꯍꯦ, ꯅꯪ ꯔꯦꯄꯤꯠ ꯑꯦꯗꯚꯥꯟꯁꯀꯗꯣ ꯑꯩꯈꯣꯏ ꯃꯇꯝꯗꯨꯒ ꯔꯣꯕꯤꯟꯁꯟ ꯀ꯭ꯔꯨꯁꯣꯗꯣ ꯂꯣꯏꯁꯜꯂꯒ ꯑꯅꯧꯕ ꯑꯩꯈꯣꯏ ꯆꯠꯈꯠꯂꯛꯄ ꯃꯇꯝꯗꯨꯒꯤ ꯋꯥꯔꯤꯅꯤ꯫ ꯑꯗꯨꯒ ꯃꯥꯅ ꯄꯨꯊꯣꯔꯛꯇꯅ ꯃꯁꯦ, "ꯍꯦ, ꯅꯪ ꯂꯥꯏꯔꯤꯛꯁꯤꯡꯁꯦ ꯁꯦ ꯄꯥꯔꯨꯆꯣ꯫" ꯃꯥ ꯑꯣꯖꯥꯅ ꯈꯜꯂꯒ, ꯑꯣꯖꯥꯅ ꯑꯩ ꯈꯪꯅ ꯄꯣꯟꯇꯦ, ꯃꯥꯅ ꯑꯩꯒꯤ ꯀ꯭ꯂꯥꯁꯁꯨ ꯂꯧ ꯄꯣꯟꯇꯦ, ꯃꯁꯛꯁꯨ ꯈꯪ ꯄꯣꯟꯇꯦ꯫ ꯑꯗꯨꯃꯥꯏꯅ ꯇꯧꯗ ꯑꯗꯨꯒ ꯑꯗꯨꯝ ꯈꯪꯕ ꯉꯝꯃꯤ꯫ ꯑꯣ, ꯑꯩꯈꯣꯏꯗꯗꯤ ꯉꯁꯥꯏꯒꯤ ꯃꯔꯤ ꯃꯇꯥ ꯑꯣꯏꯕꯒꯤ ꯄꯣꯠ ꯑꯃꯈꯛꯀꯤ ꯃꯗꯨꯒꯤ ꯏꯃꯣꯁꯅꯦꯜ ꯑꯄꯨꯟꯕꯗꯨꯒꯤ ꯀꯩꯅꯣꯗꯨꯅ ꯆꯤꯡꯉꯒꯗꯤ ꯑꯗꯨꯝꯕ ꯇꯧꯈ꯭ꯔꯦꯗꯣ꯫ ꯑꯩꯈꯣꯏꯒ ꯇꯝꯃꯤꯟꯅꯕ ꯃꯇꯝꯁꯤ ꯍꯦꯛ ꯑꯩꯒꯤ ꯀ꯭ꯂꯥꯁꯇꯨꯗ ꯀꯣꯃꯔꯨꯗꯤꯟ ꯍꯥꯏꯅ ꯑꯃꯈꯛ ꯂꯥꯡꯒꯤꯒꯤ ꯑꯩꯈꯣꯏꯒꯤ ꯑꯣꯖꯥ ꯖꯃꯥꯜ ꯃꯅꯥꯎꯅꯨꯄꯥꯗꯣ, ꯃꯣꯏ ꯑꯩꯈꯣꯏ ꯀ꯭ꯂꯥꯁꯃꯦꯠꯅꯤ꯫ ꯑꯣꯖꯥ ꯖꯃꯥꯜ ꯍꯣꯁꯦꯟ ꯃꯣꯏ ꯖꯨꯒꯣꯗꯤꯞꯇ ꯇꯥꯛꯄ ꯃꯇꯝꯅꯤ꯫ ꯑꯗꯒꯤ ꯁꯦ ꯑꯗꯨꯝ ꯌꯥꯝ ꯅꯨꯡꯁꯤꯅꯩ ꯁꯤ ꯄꯣꯠꯁꯦ꯫ ꯑꯩꯅ ꯗꯤꯐꯨꯗ ꯊꯕꯛ ꯇꯧ ꯂꯩ ꯃꯇꯝꯁꯦ, ꯑꯩꯈꯣꯏꯒꯤ ꯑꯣꯖꯥ ꯖꯃꯥꯜ ꯍꯥꯏꯅ ꯑꯩꯈꯣꯏꯒꯤ ꯇꯧꯔꯝꯕꯝ ꯂꯩꯀꯥꯏꯒꯤ ꯁꯣꯟ ꯃꯃꯥꯡꯗ ꯇꯥꯕ ꯑꯩꯈꯣꯏꯒꯤ ꯇꯥꯗꯕ ꯑꯃ ꯀꯣꯑꯣꯄꯔꯦꯇꯤꯚ ꯏꯟꯁꯄꯦꯛꯇꯔ ꯑꯣꯏꯅ ꯃꯥ ꯑꯗ ꯂꯩ, ꯃꯌꯥꯝ ꯁꯣꯏꯗꯅ ꯈꯪꯕꯤꯔꯝꯒꯅꯤ꯫ ꯑꯗꯣ ꯑꯩꯈꯣꯏ ꯑꯗꯨꯝ ꯏꯆꯤꯜ ꯏꯅꯥꯎ ꯑꯗꯨꯃꯥꯏꯅ ꯑꯗꯨꯝ ꯇꯤꯟꯅꯩ꯫ ꯑꯗꯨꯒꯤ ꯇꯤꯟꯅꯕꯗꯣ ꯉꯁꯥꯏꯒꯤꯅꯦ, ꯍꯧꯖꯤꯛ ꯑꯩꯈꯣꯏ ꯀꯝꯃ꯭ꯌꯨꯅꯤꯇꯤ, ꯏꯟꯇꯔ ꯀꯝꯃ꯭ꯌꯨꯅꯤꯇꯤ ꯀꯩꯅꯣ ꯂꯥꯛꯄ ꯃꯇꯝꯗ ꯑꯗꯨꯒꯤ ꯈꯤꯇꯪ ꯀꯣꯑꯣꯔꯗꯤꯅꯦꯁꯟ ꯋꯥꯠꯄ꯫ ꯑꯣꯖꯥ ꯖꯃꯥꯜꯒ ꯑꯩꯒ ꯇꯤꯟꯅꯕ ꯃꯇꯝꯗ ꯑꯩ ꯑꯣꯖꯥ ꯖꯃꯥꯜ ꯃꯌꯨꯝꯗ ꯆꯠꯇꯅ, ꯆꯥꯗꯅ ꯊꯛꯇꯅ ꯇꯧꯏ꯫ ꯑꯗꯒꯤ ꯑꯣꯖꯥ ꯖꯃꯥꯜ ꯑꯩ ꯌꯨꯝꯗꯕꯨꯗꯤ ꯂꯥꯛꯈꯤꯗꯦ, ꯑꯗꯨꯁꯨ ꯑꯩꯈꯣꯏꯒꯤ ꯃꯥꯁꯃꯔꯥꯗ ꯕꯤꯍꯥꯔꯤ ꯍꯥꯏꯅ ꯑꯩꯈꯣꯏꯒꯤ ꯇꯥꯗ ꯑꯃ ꯑꯩ ꯑꯥꯗ ꯑꯩꯈꯣꯏ ꯄꯨꯟꯅ ꯂꯩꯃꯤꯟꯅꯕꯅꯤ꯫ ꯃꯥꯏꯗꯨꯒ ꯇꯥ ꯖꯃꯥꯜꯁꯨ ꯂꯥꯛꯇꯅ ꯈꯣꯠꯇꯅ ꯑꯩꯈꯣꯏ ꯆꯥꯗꯅ ꯊꯛꯃꯤꯟꯅꯗꯅ ꯑꯗꯨꯃꯥꯏꯅ ꯇꯧꯕꯤꯅꯤ꯫ ꯑꯗꯨꯒꯤ ꯄꯣꯠꯇꯣ ꯑꯩꯈꯣꯏꯒꯤ ꯏꯟꯗꯤꯕꯤꯖꯨꯋꯦꯜ ꯂꯦꯚꯦꯜꯗ ꯀꯨꯝꯊꯔꯒ ꯑꯩꯈꯣꯏꯅ ꯇꯧꯃꯤꯟꯅꯔꯤꯕ ꯄꯣꯠꯁꯦ, ꯑꯩꯈꯣꯏ ꯀꯝꯃ꯭ꯌꯨꯅꯤꯇꯤ ꯂꯦꯚꯦꯜꯗ ꯍꯦꯟꯅ ꯇꯣꯠꯁꯤꯟ ꯄꯨꯟꯁꯤꯟꯅꯕꯒꯤ ꯑꯩꯈꯣꯏꯒꯤ ꯊꯕꯛ ꯊꯧꯔꯝ ꯑꯃ ꯑꯩꯈꯣꯏ ꯆꯠꯊꯃꯤꯟꯅꯔꯛꯄ ꯃꯊꯧ ꯇꯥꯅꯤ꯫ ꯄꯨꯟꯗꯕꯗꯤ ꯅꯠꯇꯦ, ꯑꯗꯨ ꯄꯨꯟꯕꯒꯤ ꯈꯨꯄꯨꯟꯁꯦ ꯈꯤꯇꯪ ꯐꯖꯗꯕ꯫ ꯉꯁꯥꯏ ꯏꯔꯣꯟꯕꯗ ꯉꯁꯥꯏꯒꯤ ꯏꯔꯣꯟꯕꯁꯤ ꯑꯣꯏꯍꯜꯂꯒ ꯉꯁꯥꯏꯒꯤ ꯇꯣꯉꯥꯟꯕ ꯁꯥꯏꯠ ꯑꯃꯗ, ꯃꯣꯔꯣꯛꯅ ꯁꯥꯏꯠ ꯑꯃꯗ, ꯊꯨꯝꯅ ꯁꯥꯏꯠ ꯑꯃꯗ ꯇꯥꯍꯟꯕ ꯂꯩꯔꯕꯅꯤꯅ ꯏꯔꯣꯟꯕꯒꯤ ꯃꯍꯥꯎꯗꯣ ꯊꯣꯛꯍꯟ ꯉꯝꯗ꯭ꯔꯦꯕ꯫ ꯑꯗꯨꯅ ꯑꯗꯨꯝꯕꯒꯤ ꯑꯩꯈꯣꯏꯒꯤ ꯄꯨꯟꯁꯤꯟꯃꯤꯟꯅꯔꯛꯄꯒꯤ ꯍꯦꯟꯅ ꯀꯣꯑꯣꯔꯗꯤꯅꯦꯠ ꯑꯣꯏꯅꯕꯒꯤ ꯑꯦꯛꯁꯔꯁꯥꯏꯁꯇꯣ ꯃꯗꯨ ꯑꯩꯈꯣꯏ ꯆꯠꯊꯃꯤꯟꯅꯕ ꯆꯪꯒꯅꯤ꯫ ꯑꯩꯈꯣꯏ ꯏꯟꯇꯦꯂꯦꯛꯆꯨꯋꯦꯜꯁ ꯑꯩꯈꯣꯏ ꯑꯃꯤꯠ ꯍꯣꯏ ꯂꯩꯔꯤ, ꯑꯗꯒꯤ ꯏꯅꯥꯎ ꯀꯩꯅꯣ ꯍꯣꯏ ꯂꯩꯔꯤꯀꯣ꯫ ꯑꯁꯦ ꯑꯩꯈꯣꯏ ꯃꯌꯥꯝ ꯄꯨꯟꯃꯤꯟꯅꯔꯒ ꯃꯁꯤꯒꯤ ꯃꯣꯗꯦꯂꯤꯇꯤꯁꯇ ꯋꯥꯔꯛꯑꯥꯎꯠ ꯇꯧꯔꯒ ꯀꯅꯥ ꯀꯅꯥ ꯀꯃꯥꯏꯅ ꯇꯧꯔ ꯑꯩꯈꯣꯏ ꯐꯝꯃꯤꯟꯅꯔꯒ ꯀꯔꯝꯍꯥꯏꯅ ꯇꯧꯖꯥꯠꯅꯤ ꯍꯥꯏꯕ ꯄꯣꯠꯁꯦ ꯑꯩꯈꯣꯏ ꯋꯥꯔꯛꯑꯥꯎꯠ ꯇꯧꯃꯤꯟꯅꯗꯅ, ꯑꯗꯣ ꯄꯨꯟꯃꯤꯟꯅꯗꯕ ꯍꯥꯏꯁꯦ ꯌꯥꯗ꯭ꯔꯕꯅꯤ꯫ ꯍꯧꯖꯤꯛ ꯃꯔꯨ ꯑꯣꯏꯅ ꯍꯧꯖꯤꯛ ꯃꯤꯇꯩꯒꯤ ꯑꯣꯏꯔꯛꯏꯕ ꯁꯤꯆꯨꯋꯦꯁꯟꯁꯤꯗꯅꯦ, ꯌꯥꯝ ꯆꯥꯎꯅ ꯑꯍꯣꯡꯕ ꯑꯃ ꯂꯥꯛꯇꯣꯔꯦ ꯍꯥꯏꯁꯦ, ꯃꯁꯤꯒꯤ ꯁꯤꯒꯅꯦꯜꯁ, ꯁꯣꯡꯀꯦꯠꯁꯦ ꯃꯌꯥꯝ ꯂꯣꯏ ꯐꯪꯅꯔꯕꯅꯤ, ꯂꯥꯛꯇꯣꯔꯕꯅꯤ꯫ ꯍꯧꯖꯤꯛ ꯃꯅꯤꯄꯨꯔꯒꯤ ꯑꯃꯁꯨꯡ ꯃꯅꯤꯄꯨꯔꯒꯤ ꯑꯀꯣꯏꯕꯗ ꯊꯣꯛꯏꯕ ꯊꯧꯗꯣꯛ ꯋꯥꯊꯣꯛꯁꯤꯡꯁꯦ ꯌꯥꯝ ꯏꯂꯥꯏ ꯂꯥꯏꯅ ꯂꯧ ꯌꯥꯕ ꯄꯣꯠ ꯅꯠꯇꯦ, ꯑꯆꯧꯕ ꯑꯍꯣꯡꯕ ꯑꯃ ꯂꯥꯛꯇꯣꯔꯕꯅꯤ꯫ ꯑꯗꯨꯅ ꯑꯍꯣꯡꯕ ꯂꯥꯛꯄ ꯍꯥꯏꯁꯤꯗ ꯍꯥꯏꯗꯤ ꯄꯨꯟꯁꯤꯟꯃꯤꯟꯅꯔꯒ ꯄꯥꯡꯒꯜ ꯀꯜꯂꯤ ꯍꯥꯏꯁꯦ꯫ ꯍꯧꯖꯤꯛ ꯑꯩ ꯑꯗꯨꯅ ꯃꯃꯥꯡꯒꯤ ꯑꯩꯈꯣꯏꯒꯤ ꯅꯨꯄꯤ ꯂꯥꯟꯒꯤ ꯀꯩꯅꯣꯗꯣ ꯍꯥꯏꯁꯦ, ꯑꯩꯈꯣꯏꯁꯤꯡꯁꯦ ꯍꯧꯖꯤꯛꯁꯦ ꯃꯄꯤ ꯂꯥꯏꯔꯤꯛ ꯐꯖꯅ ꯇꯝꯃꯛꯇ꯭ꯔꯕ ꯃꯤ ꯉꯥꯛꯇ ꯑꯣꯏꯔꯦ ꯍꯥꯏꯅ꯫ ꯃꯄꯤ ꯂꯥꯏꯔꯤꯛꯇꯨꯒ ꯑꯩꯈꯣꯏꯒꯤ ꯆꯌꯥꯝ ꯄꯣꯛꯄ ꯑꯍꯟꯗꯨꯅ ꯉꯁꯥꯏꯒꯤ ꯄꯨꯟꯃꯤꯟꯅꯕꯒꯤ ꯀꯩꯅꯣꯗꯣ, ꯑꯗꯨ ꯄꯔꯥꯗꯨꯒ ꯌꯥꯎꯔꯤꯅꯦꯕ꯫ ꯑꯩꯈꯣꯏꯁꯦ ꯃꯄꯤ ꯂꯥꯏꯔꯤꯛ ꯁꯦꯡꯅ ꯇꯝꯃꯤꯟꯅꯔꯛꯇ꯭ꯔ ꯃꯥꯜꯂꯦ ꯍꯥꯏꯅ ꯑꯩ ꯍꯥꯏꯖꯩ꯫ ꯑꯗꯨꯒ ꯂꯣꯏꯅ ꯑꯗꯨꯒꯤ ꯃꯄꯤ ꯂꯥꯏꯔꯤꯛꯇꯨꯒ ꯌꯣꯡꯅ ꯇꯟ ꯌꯦꯟꯕ ꯍꯥꯏꯅ ꯑꯃꯁꯨ ꯌꯥꯎꯕꯅꯦꯕ꯫ ꯍꯧꯖꯤꯛ ꯃꯅꯤꯄꯨꯔꯗ ꯑꯣꯏꯗꯣꯔꯤꯁꯦ ꯌꯣꯡꯅ ꯇꯟ ꯌꯦꯟꯕꯗꯣ ꯑꯗꯨꯝꯕꯩ ꯄꯣꯠꯇꯨꯅꯦꯕ꯫ ꯌꯣꯡꯗꯣ ꯃꯁꯛ ꯈꯪꯗꯅ ꯇꯟ ꯌꯦꯟꯕꯤꯌꯨ ꯍꯥꯏꯅ ꯆꯪꯁꯤꯜꯂꯨꯕꯒꯤ ꯄꯣꯠꯇꯣ ꯍꯧꯖꯤꯛ ꯑꯗꯨꯅꯤ ꯑꯩꯈꯣꯏꯅ ꯇꯧꯔꯤꯁꯦ, ꯇꯧꯗꯣꯔꯤꯁꯦ ꯑꯗꯨꯅꯤ꯫ ꯑꯗꯨꯅ ꯃꯗꯨ ꯑꯩꯈꯣꯏ ꯈꯟꯃꯤꯟꯅꯕ ꯑꯃ ꯆꯪꯉꯤ꯫ ꯑꯗꯨ ꯈꯤꯇꯪ ꯁꯥꯐꯅꯕ ꯍꯥꯏꯇꯥꯔꯦ, ꯑꯩꯈꯣꯏ ꯃꯗꯨ ꯏꯟꯇꯦꯂꯦꯛꯆꯨꯋꯦꯜꯁ ꯂꯦꯚꯦꯜꯗ ꯇꯣꯏ ꯇꯣꯏꯅ ꯐꯝꯃꯤꯟꯅꯗꯅ, ꯈꯟꯅꯃꯤꯟꯅꯗꯅ ꯃꯗꯨꯒꯤ ꯃꯣꯗꯦꯂꯤꯇꯤꯁꯇꯣ ꯋꯥꯔꯛꯑꯥꯎꯠ ꯇꯧꯃꯤꯟꯅꯕ ꯑꯃ ꯆꯪꯉꯤ꯫ ꯑꯗꯣ ꯑꯁꯤꯈꯛꯇꯪ ꯍꯥꯏꯖꯔꯒꯦ, ꯉꯁꯤꯗꯤ ꯃꯇꯝꯁꯤꯁꯨ ꯃꯥꯌꯣꯛꯅꯔꯕꯅꯤꯅ꯫ ꯑꯗꯣ ꯑꯩꯈꯣꯏ ꯀꯣꯟꯅꯒꯤ ꯐꯣꯂꯣ ꯑꯞ ꯑꯦꯛꯁꯔꯁꯥꯏꯁ ꯃꯌꯥꯝ ꯑꯃ ꯇꯧꯃꯤꯟꯅꯗꯕ ꯌꯥꯔꯣꯏ꯫ ꯑꯗꯨ ꯇꯧꯃꯤꯟꯅꯁꯤ꯫ ꯑꯩꯈꯣꯏ ꯄꯨꯟꯃꯤꯟꯅꯗꯕ ꯌꯥꯗꯦ꯫ ꯄꯨꯟꯃꯤꯟꯅꯕ ꯍꯥꯏꯁꯦ, ꯃꯁꯤꯅ ꯄꯥꯡꯒꯜ ꯍꯦꯟꯒꯠꯂꯤ ꯍꯥꯏꯁꯦ ꯑꯗꯨꯝ ꯍꯥꯏꯗ꯭ꯔꯁꯨ ꯑꯉꯥꯡ ꯄꯤꯁꯛꯇꯨꯅꯐꯥꯎ ꯑꯗꯨꯝ ꯈꯪꯅ ꯂꯩꯔꯕꯅꯤ꯫ ꯃꯔꯨꯑꯣꯏꯅ ꯍꯧꯖꯤꯛꯀꯤ ꯑꯣꯏꯔꯤꯕ ꯁꯤꯆꯨꯋꯦꯁꯟꯁꯤꯒꯗꯤ ꯍꯦꯟꯅ ꯇꯉꯥꯏ ꯐꯗꯕ ꯑꯃ ꯑꯣꯏꯔꯕꯅꯤ꯫ ꯁꯤꯈꯛ ꯍꯥꯏꯖꯔꯒ ꯑꯩꯈꯣꯏ ꯄꯨꯟꯃꯤꯟꯅꯁꯤ ꯍꯥꯏꯕꯗꯨ ꯊꯝꯖꯔꯒ, ꯃꯌꯥꯝꯕꯨ ꯑꯃꯨꯛ ꯍꯟꯅ ꯏꯀꯥꯏ ꯈꯨꯝꯅꯖꯕ ꯂꯣꯏꯅꯅ ꯅꯣꯜꯂꯨꯛꯆꯔꯒ, ꯊꯥꯒꯠꯆꯔꯒ ꯑꯩ ꯋꯥꯍꯩꯁꯤ ꯇꯦꯟꯖꯟꯖꯔꯒꯦ꯫ ꯃꯌꯥꯝ ꯄꯨꯝꯅꯃꯛꯄꯨ ꯈꯨꯔꯨꯝꯖꯔꯤ꯫ ꯉꯁꯤꯒꯤ ꯃꯤꯐꯝꯁꯤ ꯂꯈꯤꯄꯨꯔ ꯑꯋꯥꯡ ꯂꯥꯏꯟꯗ ꯑꯩ ꯌꯥꯝꯅ ꯇꯣꯏꯅ ꯇꯥꯖꯕ ꯐꯪꯖꯩ꯫ ꯃꯔꯨꯑꯣꯏꯅ ꯑꯩꯈꯣꯏꯒꯤ ꯔꯟꯖꯤꯠ ꯌꯥꯝ ꯊꯋꯥꯏ ꯌꯥꯎꯅ ꯆꯦꯟꯕ ꯑꯩ ꯊꯦꯡꯅꯖꯩ꯫ ꯈꯪꯗꯕ ꯅꯠꯇꯦ, ꯑꯩꯉꯣꯟꯗ ꯋꯥꯍꯪ ꯀꯌꯥ ꯍꯪꯉꯤ꯫ ꯑꯩꯈꯣꯏꯁꯨ ꯇꯁꯦꯡꯅ ꯄꯨꯟꯗꯕꯔꯅꯦ? ꯅꯠꯇ꯭ꯔꯒꯅ ꯔꯟꯖꯤꯠꯅ ꯄꯨꯈꯠꯂꯛꯏꯁꯤ ꯃꯥꯒꯤ ꯍꯤꯗꯟ ꯀꯔꯤ ꯑꯦꯖꯦꯟꯗꯥ ꯂꯩ? ꯔꯟꯖꯤꯠꯀ ꯂꯣꯏꯅꯔꯤꯕꯁꯦ ꯀꯅꯥ ꯀꯅꯥꯅꯣ? ꯃꯤꯇꯩ ꯄꯥꯉꯜꯗꯒꯤ ꯀꯔꯝ ꯀꯔꯝꯕ ꯏꯟꯇꯦꯂꯦꯛꯆꯨꯋꯦꯜꯁ ꯃꯣꯏ ꯃꯦꯀꯥꯅꯤꯖꯝ ꯑꯃ ꯄꯨꯊꯣꯛꯑꯒ ꯔꯣꯗ ꯃꯦꯞ ꯑꯃ ꯍꯥꯟꯅ ꯌꯥꯠꯊꯣꯛꯑꯒ ꯆꯪꯉꯛꯏꯔꯥ? ꯁꯤ ꯀ꯭ꯋꯦꯁꯟ ꯃꯌꯥꯝ ꯑꯃ ꯑꯩꯈꯣꯏꯗ ꯑꯗꯨꯝ ꯂꯥꯛꯏ꯫ ꯑꯗꯨꯕꯨ ꯉꯁꯤ ꯊꯥ ꯑꯃꯅꯤ ꯃꯃꯥꯡꯒꯤ ꯔꯟꯖꯤꯠꯅ ꯑꯩꯉꯣꯟꯗ ꯑꯗꯨꯝ ꯇꯥꯛꯄꯤꯔꯛꯏ, "ꯑꯣꯖꯥ, ꯃꯇꯝ ꯆꯥꯕꯗ ꯑꯣꯖꯥꯕꯨꯁꯨ ꯑꯩ ꯍꯥꯏꯖꯔꯛꯀꯦ, ꯂꯥꯛꯄꯤꯌꯨ ꯍꯥꯏ, ꯑꯩ ꯂꯥꯛꯀꯦ ꯍꯥꯏ꯫ ꯉꯁꯤꯁꯦ ꯃꯗꯨꯒꯤ ꯈꯨꯗꯣꯡꯆꯥꯕ ꯐꯪꯖꯔꯦ꯫ ꯈ꯭ꯋꯥꯏ ꯈꯤꯕꯤꯛꯄꯨ ꯗꯥꯏꯁꯇ ꯂꯦꯡꯖꯟꯕꯤꯔꯤꯕ ꯑꯩꯈꯣꯏꯒꯤ ꯏꯀꯥꯏ ꯈꯨꯝꯅꯔꯤꯕ ꯄ꯭ꯔꯁꯤꯗꯦꯟ, ꯑꯣꯗꯤꯌꯦꯟꯁꯇ ꯂꯦꯡꯖꯟꯕꯤꯔꯤꯕ ꯑꯣꯖꯥꯁꯤꯡ, ꯃꯥꯡꯗ ꯆꯦꯟꯕꯤꯔꯤꯕ ꯏꯆꯤꯜ ꯏꯅꯥꯎꯁꯤꯡ, ꯈ꯭ꯋꯥꯏ ꯈꯤꯕꯤꯛꯄꯨ ꯏꯀꯥꯏ ꯈꯨꯝꯅꯖꯕ ꯎꯠꯆꯔꯤ꯫ ꯑꯩ ꯁꯝꯂꯞꯅ ꯊꯝꯖꯒꯦ꯫ ꯃꯃꯥꯡꯗ ꯑꯩꯈꯣꯏꯒꯤ ꯑꯣꯖꯥ ꯅꯟꯗꯕꯥꯕꯨ ꯀꯥꯡꯉꯕꯝ ꯁꯥꯟꯇꯤꯀꯨꯃꯥꯔꯅ ꯏꯇꯤꯍꯥꯁꯀ ꯃꯔꯤ ꯂꯩꯅꯕ, ꯄꯨꯋꯥꯔꯤꯒ ꯃꯔꯤ ꯂꯩꯅꯕ ꯋꯥꯔꯤ ꯀꯌꯥ ꯂꯤꯈ꯭ꯔꯦ꯫ ꯑꯩꯅ ꯊꯝꯖꯅꯤꯡꯕꯗꯤ ꯍꯧꯖꯤꯛ ꯃꯁꯤ ꯄꯨꯝꯅꯃꯛꯁꯤ ꯑꯄꯥꯕ ꯈꯔꯅ ꯄꯥꯅ ꯁꯨꯝ ꯂꯩꯔꯦ꯫ ꯊꯤꯖꯤꯟꯗꯕ, ꯄꯥꯅꯤꯡꯗꯕ, ꯅꯩꯅꯗꯕ ꯀꯥꯡꯕꯨꯁꯤꯗꯤ ꯃꯁꯤ ꯃꯝꯅ ꯆꯃꯝꯅ ꯂꯩꯔꯦ꯫ ꯑꯗꯨꯅ ꯌꯥꯝꯅ ꯊꯨꯅ ꯕꯣꯔꯥ ꯇꯝꯄꯥꯛꯇꯒꯤ, ꯑꯁꯥꯝꯗꯒꯤ ꯑꯩꯈꯣꯏ ꯅꯟꯗꯕꯥꯕꯨꯅ ꯈꯨꯠ ꯊꯥꯕ ꯈꯪꯗꯦ, ꯄꯥꯉꯜꯗꯒꯤ ꯏꯆꯤꯜ ꯏꯅꯥꯎ ꯑꯃꯅꯤ ꯇꯧꯔꯒ ꯕꯣꯔꯥ ꯇꯝꯄꯥꯛꯇ ꯃꯄꯥꯟ ꯃꯅꯤꯄꯨꯔꯗ ꯃꯤꯇꯩ ꯄꯥꯉꯜꯁꯤꯡꯅ ꯈꯨꯟꯗꯥꯔꯛꯈꯤꯕꯒꯤ ꯍꯧꯔꯛ ꯋꯥꯔꯤꯁꯦ, ꯃꯁꯤꯒꯤ ꯍꯤꯁꯇ꯭ꯔꯤ ꯑꯃ ꯌꯥꯝ ꯐꯖꯅ ꯏꯊꯣꯛꯄ ꯑꯃ ꯆꯪꯒꯅꯤ꯫ ꯁꯣ ꯗꯦꯠ ꯂꯥꯏꯔꯤꯛꯇꯨ ꯄꯥꯕ ꯃꯇꯝꯗ ꯑꯩꯒꯤ ꯑꯉꯥꯡꯁꯤꯡ, ꯃꯤꯇꯩ ꯅꯍꯥꯔꯣꯜ ꯈꯪꯗꯦ, ꯄꯥꯉꯜ ꯂꯤꯁꯅꯔꯁꯨ ꯂꯣꯏꯅ ꯃꯌꯦꯛ ꯁꯦꯡꯅ ꯎꯖꯕ ꯉꯝꯕ꯫ ꯕꯪꯒ꯭ꯂꯥꯗꯦꯁꯇꯗꯤ ꯁꯕꯖꯥꯗꯨꯜ ꯍꯛ ꯁꯣꯍꯣꯟꯅ ꯆꯞ ꯆꯥꯅ ꯃꯥ ꯕꯪꯒ꯭ꯂꯥꯗꯦꯁꯇ ꯃꯤꯇꯩ ꯄꯥꯉꯜ ꯀꯔꯝꯍꯥꯏꯅ ꯇꯥꯔꯛꯈꯤ ꯍꯥꯏꯕ ꯍꯤꯁꯇ꯭ꯔꯤꯁꯦ ꯂꯣꯏ ꯏꯅ ꯂꯥꯏꯔꯤꯛ ꯑꯃ ꯃꯥ ꯐꯣꯡꯈ꯭ꯔꯦ꯫ ꯑꯩꯒꯤ ꯀꯣꯄꯤ ꯑꯃꯁꯨ ꯊꯝꯃꯤ, ꯃꯤ ꯐꯪꯅꯗꯅ ꯃꯥ ꯄꯤꯔꯛꯇꯕꯅꯤ꯫ ꯅꯥꯀꯜ ꯑꯃꯗꯅ ꯕꯪꯒ꯭ꯂꯥꯗꯦꯁꯇ ꯃꯅꯤꯄꯨꯔꯤ ꯀꯔꯝꯍꯥꯏꯅ ꯈꯨꯟꯗꯥꯔꯛꯏ, ꯁꯤꯒꯤ ꯍꯧꯗꯒꯤ ꯂꯣꯏꯕ ꯐꯥꯎ ꯍꯤꯁꯇ꯭ꯔꯤꯁꯦ ꯑꯣꯖꯥ ꯑꯦ.ꯀꯦ. ꯁꯦꯔꯥꯝꯅ ꯕꯪꯒ꯭ꯂꯥꯗ ꯂꯣꯏ ꯏꯗꯅ ꯂꯥꯏꯔꯤꯛ ꯄꯨꯝꯅꯃꯛ ꯐꯣꯡꯗꯣꯛꯈ꯭ꯔꯕꯅꯤ꯫ ꯑꯗꯨꯅ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯠꯀꯤ ꯃꯥꯏꯀꯩꯗꯒꯤ ꯅꯠꯇ꯭ꯔꯒꯅ ꯃꯤꯇꯩ ꯄꯥꯡꯒꯜ ꯕꯪꯒ꯭ꯂꯥꯗꯦꯁꯇ ꯂꯩꯕꯁꯤꯡꯅ ꯕꯪꯒ꯭ꯂꯥꯗꯦꯁꯇ ꯂꯩꯔꯒ ꯃꯅꯤꯄꯨꯔꯤ ꯃꯤꯇꯩ ꯄꯥꯡꯒꯜꯒꯤ ꯍꯤꯁꯇ꯭ꯔꯤ, ꯃꯤꯇꯩꯒꯤ ꯍꯤꯁꯇ꯭ꯔꯤ ꯑꯁꯨꯛ ꯐꯖꯅ ꯏꯕꯁꯦ ꯑꯁꯥꯝꯗ ꯂꯩꯕ ꯃꯅꯤꯄꯨꯔꯤ ꯑꯩꯈꯣꯏꯅ ꯉꯁꯤ ꯈꯨꯠ ꯊꯥꯕ ꯉꯝꯗ꯭ꯔꯤ ꯍꯥꯏꯕꯁꯤꯃꯗꯤ ꯑꯩ ꯇꯁꯦꯡꯅꯃꯛ ꯍꯥꯏꯖꯒꯅꯤ꯫ ꯑꯗꯨꯅ ꯃꯁꯤꯒꯤ ꯏꯇꯤꯍꯥꯁ ꯑꯃ ꯑꯩꯈꯣꯏ ꯄꯨꯊꯣꯛꯃꯤꯟꯅꯔꯁꯤ꯫ ꯑꯅꯤꯁꯨꯕꯗꯅ ꯉꯁꯥꯏꯒꯤ ꯃꯤꯇꯩ ꯄꯥꯡꯒꯜ ꯏꯆꯤꯟ ꯏꯅꯥꯎꯁꯤꯡꯗꯒꯤ ꯉꯁꯥꯏꯒꯤ ꯁꯥꯍꯤꯇ꯭ꯌꯒꯤ ꯂꯝꯗ, ꯃꯅꯤꯄꯨꯔꯤ ꯁꯥꯍꯤꯇ꯭ꯌꯒꯤ ꯂꯝꯗ ꯌꯥꯝꯅ ꯉꯜꯂꯤꯉꯩꯗꯒꯤ ꯌꯥꯎꯔꯛꯑꯒ ꯉꯁꯥꯏꯒꯤ ꯀꯥꯃꯤꯅꯤ ꯑꯦꯋꯥꯔꯗ ꯈꯪꯗꯦ, ꯑꯃ ꯈꯪꯗꯦ, ꯃꯅꯤꯄꯨꯔꯗꯒꯤ ꯐꯪꯂꯛꯑꯕ ꯃꯇꯨꯡꯗ ꯂꯝꯗꯝꯁꯤꯗ ꯂꯩꯔꯤꯕ ꯕ꯭ꯔꯥꯟꯆ ꯗꯤꯁꯇ꯭ꯔꯤꯛ ꯅꯠꯇꯕꯗ ꯃꯅꯤꯄꯨꯔꯤ ꯁꯥꯍꯤꯇ꯭ꯌ ꯄꯔꯤꯁꯠ ꯁꯦꯟꯇ꯭ꯔꯦꯜ ꯕꯣꯗꯤꯅ ꯇꯔꯥꯝꯅ ꯑꯣꯛꯄꯤꯕꯒꯤ ꯄꯣꯠꯇꯣ ꯑꯩꯈꯣꯏ ꯎꯖꯩ, ꯐꯤꯜ ꯇꯧꯖꯩ꯫ ꯑꯗꯨꯅ ꯑꯩꯈꯣꯏ ꯊꯥꯎꯅꯁꯨ ꯍꯥꯏꯕꯤꯈ꯭ꯔꯦ, ꯄꯔꯤꯁꯠꯁꯤꯒꯤ ꯄꯨꯔꯤꯕ ꯑꯦꯅꯤ ꯑꯣꯔꯒꯅꯥꯏꯖꯦꯁꯟꯗ ꯃꯔꯨꯑꯣꯏꯅ ꯊꯕꯛ ꯄꯨꯔꯤꯕꯁꯤꯡꯁꯤꯒꯤ ꯂꯤꯗꯔꯁꯤꯞꯀꯤ ꯃꯊꯛꯇ ꯃꯣꯏꯅ ꯈꯟꯕ ꯉꯝꯕ, ꯄꯥꯡꯍꯟꯕ ꯉꯝꯕꯒꯤ ꯁꯛꯇꯤꯒꯤ ꯃꯊꯛꯇ ꯑꯣꯔꯒꯅꯥꯏꯖꯦꯁꯟꯁꯦ ꯑꯞ ꯑꯦꯟ ꯗꯥꯎꯟ ꯂꯥꯛꯏ꯫ ꯑꯗꯨꯅ ꯃꯃꯥꯡꯒꯤ ꯄꯔꯤꯁꯠꯀꯤꯁꯤ ꯑꯩꯈꯣꯏ ꯈꯔ ꯃꯣꯏꯅ ꯊꯕꯛ ꯑꯐꯕ ꯈꯔ ꯇꯧꯔꯝꯃꯒꯁꯨ ꯄꯦꯟꯗꯕ ꯃꯌꯥꯝ ꯑꯃ ꯈꯔꯗꯤ ꯂꯩꯔꯦ꯫ ꯃꯗꯨ ꯐꯣꯡꯗꯣꯛꯆꯔꯔꯣꯏ꯫ ꯑꯗꯨꯕꯨ ꯃꯊꯪꯒꯤ ꯍꯟꯗꯛ ꯂꯥꯛꯀꯗꯧꯔꯤꯕ ꯃꯅꯤꯄꯨꯔꯤ ꯁꯥꯍꯤꯇ꯭ꯌꯒꯤ ꯄꯤꯔꯤꯌꯗꯁꯤꯗꯤ ꯒꯣꯜꯗꯟ ꯑꯦꯔꯥ ꯑꯣꯏꯒꯗ꯭ꯔꯥ ꯍꯥꯏꯅ ꯑꯩꯈꯣꯏ ꯊꯥꯖꯕ ꯑꯃ ꯂꯩ꯫ ꯕꯤꯔꯃꯅꯤ ꯃꯁꯥꯃꯛ ꯁꯤꯡꯖꯃꯩꯒꯤꯅꯤ, ꯃꯥꯒꯤ ꯋꯥꯈꯜꯂꯣꯟ ꯑꯩꯈꯣꯏ ꯈꯪꯉꯤ, ꯄꯤꯛꯂꯤꯉꯩꯗꯒꯤ ꯑꯩꯈꯣꯏ ꯇꯤꯟꯅꯔꯛꯄꯅꯤ꯫ ꯑꯗꯨꯒ ꯍꯟꯗꯛ ꯃꯐꯝ ꯃꯐꯝꯗ ꯗꯤꯁꯇ꯭ꯔꯤꯛ ꯀꯃꯤꯇꯤ, ꯕ꯭ꯔꯥꯟꯆ ꯀꯃꯤꯇꯤ ꯁꯦꯝꯃꯤꯕꯁꯤꯡꯁꯦ ꯀꯥꯛꯁꯤ ꯀꯥꯛ ꯀꯥꯛꯈꯠꯂꯒ ꯑꯌꯥꯝꯕ ꯂꯥꯛꯄ, ꯁꯥꯍꯤꯇ꯭ꯌꯗ ꯊꯋꯥꯏ ꯌꯥꯎꯕ ꯈꯨꯠꯄꯥꯝꯕ ꯑꯌꯥꯝꯕ ꯑꯣꯏꯕꯅꯤꯅ, ꯑꯃꯁꯨꯡ ꯋꯥꯈꯜ ꯄꯨꯈꯜ ꯂꯣꯏꯅ ꯃꯥꯟꯅꯕ ꯑꯌꯥꯝꯕ ꯄꯔꯤꯁꯠꯇ ꯂꯣꯏ ꯂꯩꯔꯕꯅꯤꯅ, ꯍꯟꯗꯛꯀꯤ ꯇꯥꯔꯝꯁꯤꯗ ꯉꯁꯥꯏ ꯄꯦꯟꯗꯕ ꯃꯌꯥꯝꯁꯦ ꯑꯍꯣꯡꯕ ꯑꯃ ꯄꯨꯔꯛꯄ ꯉꯝꯒꯅꯤ ꯍꯥꯏꯕꯁꯤ ꯑꯩꯒꯤ ꯆꯥꯎꯔꯕ ꯊꯥꯖꯕ ꯂꯩ꯫ ꯑꯩ ꯏꯁꯥꯃꯛ ꯄꯔꯤꯁꯠꯇꯗꯤ ꯍꯛꯊꯦꯡꯅꯅ ꯌꯥꯎꯗꯦ꯫ ꯑꯌꯥꯝꯕ ꯁꯣꯁꯤꯌꯦꯜ ꯅꯍꯥꯔꯣꯜꯁꯤꯡꯒ ꯑꯥꯝꯁꯨꯒꯨꯝꯕ ꯑꯇꯣꯞꯄꯗ ꯑꯩꯒꯤ ꯏꯟꯚꯣꯜꯚꯃꯦꯟꯁꯦ ꯈꯔ ꯍꯦꯟꯅ ꯂꯩ꯫ ꯑꯗꯨꯅ ꯑꯗꯨ ꯑꯣꯏꯔꯒꯁꯨ ꯄꯔꯤꯁꯠꯇ ꯌꯥꯎꯔꯤꯕ ꯑꯣꯖꯥꯁꯤꯡ, ꯑꯍꯜ ꯂꯃꯟꯁꯤꯡꯁꯦ ꯑꯩꯈꯣꯏꯅ ꯍꯥꯏꯕꯗ ꯌꯥꯝꯅ ꯂꯨꯝꯅ ꯂꯧꯏ꯫ ꯑꯗꯨꯅ ꯑꯗꯨꯒꯨꯝꯂꯕ ꯉꯁꯥꯏꯒꯤ ꯑꯩꯈꯣꯏꯒꯤ ꯑꯣꯖꯥ ꯑꯥꯔꯕꯤꯟꯅ ꯍꯥꯏꯕꯤꯈꯤꯕꯗꯣ, ꯃꯗꯨ ꯑꯃꯨꯛ ꯇꯨꯡꯗ ꯊꯣꯛꯂꯛꯇꯕ ꯑꯣꯏꯁꯅꯨ, ꯊꯣꯛꯂꯔꯣꯏ ꯍꯥꯏꯕꯁꯦ ꯑꯩꯒꯤ ꯆꯞ ꯆꯥꯅ ꯊꯥꯖꯕ ꯂꯩ꯫ ꯃꯁꯤꯃ ꯑꯩ ꯊꯝꯖꯒꯦ꯫ ꯑꯗꯨꯗꯒꯤ ꯑꯃꯨꯛ ILPꯒꯤ ꯃꯇꯥꯡꯗ ꯄꯟꯈꯤꯕꯗꯣ, ꯑꯗꯨ ꯌꯥꯝꯅ ꯆꯨꯝꯃꯦ꯫ ILPꯁꯤꯗ ꯑꯩꯈꯣꯏꯒꯤ ꯃꯅꯤꯄꯨꯔꯤꯁꯤꯡꯒꯤ ꯃꯇꯥꯡꯗ ꯑꯄꯟꯕ ꯂꯩꯔꯤꯕꯁꯤ ꯂꯝꯕꯥꯔꯒꯥꯝꯗ ꯂꯥꯛꯄ ꯋꯥꯔꯜ ꯃꯩꯇꯩ ꯀꯥꯎꯟꯁꯤꯜꯒꯤꯗ ꯕꯤꯔꯦꯟ ꯂꯥꯛꯄꯗꯁꯨ ꯑꯩꯈꯣꯏ ꯋꯥꯔꯤ ꯁꯣꯟꯅꯩ ꯍꯥꯏꯈꯤ꯫ ꯄ꯭ꯂꯁ ꯑꯗꯨ ꯅꯠꯇꯕꯗ ꯃꯅꯤꯄꯨꯔꯗ ꯃꯥꯒ ꯐꯝꯃꯤꯟꯅꯕꯗꯁꯨ ꯑꯩꯈꯣꯏ ꯃꯅꯤꯄꯨꯔꯤ ꯁ꯭ꯄꯤꯀꯤꯡꯁꯤꯗꯤ ꯈꯔ ꯐ꯭ꯔꯤꯗ ꯊꯥꯒꯗꯕꯅꯤ ꯍꯥꯏꯕꯒꯤ ꯄꯣꯠ ꯑꯃ ꯑꯩꯈꯣꯏ ꯊꯝꯃꯤ꯫ ꯑꯣꯐꯤꯁꯤꯌꯦꯜꯂꯤ ꯄꯤꯗ꯭ꯔꯁꯨ ꯃꯥ ꯏꯟꯁꯇ꯭ꯔꯛꯁꯟꯗꯤ ꯄꯤꯕꯅꯤ꯫ ꯑꯗꯣ ꯍꯧꯖꯤꯛ ꯃꯁꯤ ꯃꯇꯥꯡꯗ ꯃꯤꯖꯣꯔꯥꯝꯗ ꯑꯩꯈꯣꯏꯅ ꯆꯪꯕ ꯃꯇꯝꯗ ꯑꯩꯈꯣꯏ ꯃꯩꯇꯩꯁꯤꯡꯁꯤ ꯏꯚꯟ ꯆꯦꯛ ꯇꯧꯗꯦ, ꯃꯣꯡꯒꯣꯂꯣꯏꯗꯅꯤ ꯍꯥꯏꯕꯒꯤ ꯃꯑꯣꯡꯗ ꯀꯣ꯫ ꯑꯗꯨꯃꯥꯏꯅ ꯃꯣꯏꯅ ꯄ꯭ꯔꯤꯊꯤꯕꯤꯒꯤ ꯑꯦꯅꯤ ꯃꯐꯝꯗ ꯂꯩꯕ ꯃꯤꯖꯣꯁꯤꯡ ꯐ꯭ꯔꯤꯗ ꯆꯪꯍꯜꯂꯒ ꯃꯅꯤꯄꯨꯔꯗ ꯀꯔꯤꯒꯤ ꯃꯅꯤꯄꯨꯔꯤ ꯁ꯭ꯄꯤꯀꯤꯡ, ꯕꯪꯒ꯭ꯂꯥꯗꯦꯁꯤ ꯂꯥꯛꯀꯦꯔꯥ ꯑꯃꯗꯤ ꯂꯥꯛꯀꯦꯔꯥ ꯐ꯭ꯔꯤ ꯆꯪꯍꯜꯂꯣꯏꯗꯣꯔꯤꯅꯣ? ꯃꯗꯨꯒꯤ ꯄꯣꯠꯇꯨ ꯅꯨꯡꯗ ꯏꯟꯕ ꯑꯃ ꯆꯪꯒꯅꯤ꯫ ꯃꯁꯤꯃ ꯑꯩꯈꯣꯏ ꯁꯣꯏꯗꯅ ꯑꯩꯈꯣꯏ ꯃꯅꯤꯄꯨꯔꯒꯤ ꯒꯚꯔꯟꯃꯦꯟꯗ ꯃꯔꯤ ꯂꯩꯅꯕꯁꯤꯡꯗ, ꯃꯅꯤꯄꯨꯔꯒꯤ ꯔꯦꯁꯄꯣꯟꯁꯤꯕꯜ CSOꯁꯤꯡꯗ ꯑꯩꯈꯣꯏ ꯄ꯭ꯔꯦꯁꯔ ꯄꯤꯔꯒ ꯃꯗꯨ ꯁꯣꯏꯗꯅ ꯑꯩꯈꯣꯏ ꯇꯧꯍꯟꯖꯒꯅꯤ꯫ ꯑꯗꯩ ꯑꯃꯅ ꯃꯅꯤꯄꯨꯔꯒꯤ ꯔꯦꯁꯄꯣꯟꯁꯤꯕꯜ ꯑꯣꯔꯒꯅꯥꯏꯖꯦꯁꯟ ꯑꯗꯨꯝ ꯈꯪꯉꯦ, ꯅꯥꯀꯜ ꯑꯃꯗ UCM ꯂꯩ, ꯅꯥꯀꯜ ꯑꯃꯗ ꯑꯃꯨꯀꯣ ꯂꯩ꯫ ꯑꯃꯨꯀꯣꯗꯗꯤ ꯃꯃꯥꯡꯗ ꯑꯩ ꯃꯤꯡꯗꯧ ꯅꯤꯡꯁꯤꯡꯕ ꯊꯣꯛꯇ꯭ꯔꯦ, ꯗꯥꯏꯔꯤꯗ ꯂꯩꯅꯤ, ꯄꯥꯡꯒꯜ ꯑꯃꯗ ꯄ꯭ꯔꯁꯤꯗꯦꯟ ꯑꯣꯏ꯫ ꯃꯃꯥꯡꯒꯤ ꯇꯥꯝꯗꯁꯨ AGS ꯑꯃꯁꯨ ꯌꯥꯎꯏ꯫ ꯑꯗꯨꯅ ꯑꯩꯗꯤ ꯑꯌꯥꯝꯕ ꯃꯇꯝꯗ ꯑꯃꯨꯀꯣ ꯑꯣꯐꯤꯁꯇ ꯆꯠꯄꯅꯤꯅ ꯑꯩ ꯂꯣꯏꯅ ꯈꯪꯉꯤ, UCMꯒꯤ ꯂꯤꯗꯔꯁꯤꯡꯁꯨ ꯂꯣꯏꯅ ꯈꯪꯉꯤ꯫ ꯑꯗꯨꯅ ꯈꯤꯇꯪ ꯃꯅꯤꯄꯨꯔꯗꯁꯨ ꯉꯁꯥꯏꯒꯤ ꯑꯣꯖꯥꯅ ꯍꯥꯎꯃꯤꯒ ꯍꯥꯏꯗꯣ, ꯃꯗꯨ ꯑꯩꯈꯣꯏ ꯂꯣꯏꯅ ꯇꯧꯕꯤꯔꯒꯦ꯫ ꯍꯥꯎꯃꯤ ꯀꯥꯡꯕꯨꯗ ꯃꯣꯏꯅꯒ ꯏꯟꯗꯤꯖꯤꯅꯁ ꯅꯠꯇꯒꯦ ꯍꯥꯏꯔꯤꯕꯁꯤꯡꯗꯣ ꯑꯩꯈꯣꯏꯒ ꯃꯣꯏꯒ ꯐꯝꯃꯤꯟꯅꯒꯦ꯫ ꯑꯗꯣ ꯃꯅꯤꯄꯨꯔꯗ ꯂꯥꯛꯏꯕ ꯉꯁꯤ ꯑꯋꯥꯕ ꯗꯁꯥ ꯇꯥꯔꯤꯕꯁꯦ ꯃꯅꯤꯄꯨꯔꯒꯤ CSO ꯂꯤꯗꯔꯁꯤꯡꯅ ꯌꯥꯝꯅ ꯉꯜꯂꯤꯉꯩꯗꯒꯤ ꯄꯥꯛ ꯆꯥꯎꯅ ꯃꯌꯥꯝꯁꯦ ꯀꯣꯟꯁꯤꯟꯕ, ꯊꯃꯣꯏ ꯁꯦꯡꯅ ꯀꯣꯟꯁꯤꯟꯕ ꯍꯩꯇꯕꯗꯒꯤ ꯄ꯭ꯔꯣꯕ꯭ꯂꯦꯝ ꯃꯌꯥꯝ ꯑꯃ ꯂꯥꯛꯄꯅꯤ꯫ ꯉꯁꯤ ꯄꯥꯡꯒꯜ ꯏꯆꯤꯟ ꯏꯅꯥꯎ ꯄꯨꯟꯗꯕ ꯅꯠꯇꯦ, ꯄꯨꯜꯂꯤ꯫ ꯑꯥꯗ ꯅꯍꯥꯟꯗ ꯍꯥꯎ ꯅꯨꯄꯤ ꯀꯕꯨꯏ ꯑꯃꯅ ꯉꯥꯡꯈꯤꯕꯗꯣ, "ꯅꯣꯏꯁꯦ ꯑꯩꯈꯣꯏꯒꯤ ꯏꯅꯥꯎꯅꯤ ꯍꯥꯏ, ꯑꯗꯨ ꯏꯅꯥꯎ ꯑꯣꯏꯔꯁꯨ ꯅꯣꯏꯁꯦ ꯑꯍꯦꯟꯕ ꯑꯁꯤꯡꯕ ꯑꯃ ꯂꯩꯅꯦ, ꯑꯩꯈꯣꯏ ꯊꯃꯣꯏꯗ ꯅꯣꯏ ꯃꯇꯦꯡ ꯄꯥꯡꯉꯤꯕ" ꯀꯥꯏꯅ ꯃꯥ ꯐꯖꯅ ꯍꯥꯏꯕꯁꯤꯡꯗꯣ ꯑꯩꯈꯣꯏ ꯂꯣꯏ ꯐꯤꯜ ꯇꯧꯏ꯫ ꯑꯗꯨꯅ ILPꯒꯤ ꯃꯇꯥꯡꯗ ꯃꯅꯤꯄꯨꯔꯗ ꯑꯄꯟꯕ ꯂꯩꯔꯤꯕꯁꯤꯡꯗꯣ, ꯃꯗꯨ ꯑꯩꯈꯣꯏꯒꯤ ꯃꯥꯏꯀꯩꯗꯒꯤ ꯃꯗꯨ ꯁꯣꯏꯗꯅ ꯄ꯭ꯔꯦꯁꯔ ꯄꯤꯔꯒ ꯃꯗꯨꯒꯤ ꯑꯌꯥꯕ ꯐꯪꯒꯅꯤ꯫ ꯒꯚꯔꯟꯃꯦꯟꯠꯅ ꯁꯣꯏꯗꯅ ꯌꯥꯗꯕ ꯌꯥꯎꯔꯣꯏ ꯍꯥꯏꯕꯁꯤ ꯑꯩꯈꯣꯏꯒꯤ ꯊꯥꯖꯕ ꯂꯩ꯫ ꯑꯗꯩ ꯑꯅꯤꯁꯨꯕꯗꯅ, ꯑꯍꯨꯝꯁꯨꯕꯗꯅ ꯑꯩꯈꯣꯏ ꯃꯦꯀꯥꯅꯤꯖꯝ ꯑꯃ ꯄꯨꯊꯣꯛꯑꯁꯤ꯫ ꯀꯔꯝ ꯍꯥꯏꯅ ꯄꯨꯟꯒꯗꯒꯦ ꯍꯥꯏꯁꯦ, ꯁꯨꯃꯥꯏꯅ ꯃꯤꯇꯤꯡ ꯐꯝꯕꯁꯤꯁꯨ ꯐꯩ, ꯑꯗꯨ ꯅꯠꯇꯕꯗ ꯃꯦꯀꯥꯅꯤꯖꯝ ꯑꯃ ꯍꯥꯟꯅ ꯁꯥꯗꯣꯛꯄ ꯔꯣꯗ ꯃꯦꯞ ꯑꯃ ꯆꯪꯒꯅꯤ꯫ ꯉꯔꯥꯡ ꯅꯍꯥꯟ ꯑꯩꯈꯣꯏꯒꯤ SKTVꯗ ꯑꯩꯈꯣꯏ ꯃꯍꯦꯁ ꯊꯣꯅꯥꯎꯖꯝꯅ ꯐꯖꯅ ꯄꯤꯈꯤꯕꯗꯨꯅꯤ꯫ ꯃꯅꯤꯄꯨꯔꯗ ꯂꯩꯔꯤꯕ ꯑꯣꯔꯒꯅꯥꯏꯖꯦꯁꯟ ꯃꯌꯥꯝꯁꯤꯡꯁꯤ, ꯄꯣꯂꯤꯇꯤꯀꯦꯜ ꯂꯤꯗꯔ ꯃꯌꯥꯝꯁꯤꯡ, ꯑꯩꯈꯣꯏ ꯑꯦꯖꯦꯟꯗꯥ ꯑꯃꯠꯇꯗ ꯄꯨꯟꯃꯤꯟꯅꯗ꯭ꯔꯦ꯫ ꯑꯦꯖꯦꯟꯗꯥ ꯑꯃꯗ ꯄꯨꯟꯕꯒ ꯁꯦꯟꯇꯔꯗ ꯆꯪꯉꯒꯗꯤ ꯁꯦꯟꯇꯔꯅ ꯀꯤꯒꯗꯕꯗꯣ ꯇꯧꯗ꯭ꯔꯤ ꯍꯥꯏꯅ ꯌꯥꯝ ꯐꯖꯅ ꯑꯦꯅꯥꯂꯥꯏꯁꯤꯁ ꯇꯧꯈ꯭ꯔꯕꯅꯤ꯫ ꯑꯃꯨꯛ ꯍꯥꯏꯅꯤꯡꯉꯥꯏ ꯂꯩꯇ꯭ꯔꯦ꯫ ꯑꯗꯣ ꯉꯁꯤꯗꯤ ꯐꯕ꯭ꯔꯥ ꯐꯠꯇꯕ꯭ꯔꯥ, ꯅꯦꯁꯅꯦꯜ ꯃꯦꯗꯤꯌꯥꯗ ꯃꯅꯤꯄꯨꯔꯒꯤ ꯄꯣꯠꯁꯦ, ꯃꯅꯤꯄꯨꯔ ꯃꯤꯇꯩꯁꯤꯡ ꯂꯥꯟꯗꯦ ꯍꯥꯏꯕꯁꯦ ꯃꯌꯦꯛ ꯁꯦꯡꯅ ꯐꯣꯀꯁ ꯇꯧꯔꯦ, ꯍꯥꯟꯅꯒꯤ ꯅꯠꯇ꯭ꯔꯦ꯫ ꯏꯚꯟ ꯑꯃꯤꯠ ꯁꯥꯍ ꯐꯥꯎꯗ ꯑꯍꯥꯟꯕꯗꯅ ꯃꯁꯤ ꯃꯄꯥꯟꯒꯤ ꯐꯣꯔꯦꯟꯒꯤ ꯄꯣꯠꯅꯤ, ꯘꯨꯁꯄꯦꯇꯤꯒꯤ ꯋꯥꯐꯝ ꯍꯥꯏꯔꯝꯕꯗꯨꯅ ꯑꯃꯨꯛ ꯑꯦꯊꯅꯤꯛ ꯀ꯭ꯂꯦꯁꯅꯦꯅ ꯃꯥꯁꯨ ꯃꯆꯤꯟ ꯊꯤꯔꯛꯑꯦ꯫ ꯑꯗꯣ ꯃꯁꯤ ꯄꯨꯝꯅꯃꯛꯁꯦ ꯊꯤꯕ ꯌꯥꯔꯣꯏ, ꯔꯦꯀꯣꯔꯗ ꯂꯩꯕꯅꯤꯅ ꯃꯗꯨꯒꯤ ꯄꯣꯠꯇꯣ ꯆꯞ ꯆꯥꯅ ꯑꯗꯨꯝ ꯇꯥꯔꯒ ꯏꯁꯣꯔꯅ ꯑꯩꯈꯣꯏꯗ ꯆꯥꯡꯌꯦꯡ ꯑꯃ ꯇꯧꯕꯅꯤ꯫ ꯀꯨꯀꯤꯒꯤ ꯗꯥꯏꯔꯤ ꯌꯦꯡꯕ ꯃꯇꯝꯗ 2026ꯇꯒꯤ ꯍꯧꯒꯗꯕꯅꯤ꯫ ꯂꯥꯏꯍꯨꯗꯒꯤ ꯕꯤꯔꯦꯟꯅ ꯃꯔꯛꯇ ꯃꯥꯅꯁꯨ ꯄ꯭ꯔꯤꯄꯦꯔꯦꯁꯟꯗꯤ ꯇꯧꯍꯧꯗꯕ ꯄꯣꯠꯁꯛ ꯈꯔ ꯇꯧꯔꯨꯕꯗꯒꯤ ꯑꯩꯈꯣꯏ ꯉꯟꯅ ꯑꯩꯈꯣꯏꯁꯦ ꯏꯁꯣꯔꯅ ꯊꯧꯖꯥꯜꯕꯤꯕ ꯍꯥꯏꯇꯥꯔꯦꯅꯦꯀꯣ꯫ ꯅꯠꯇ꯭ꯔꯒꯗꯤ 26, 27ꯗ ꯀꯨꯀꯤ ꯗꯥꯏꯔꯤ ꯃꯇꯨꯡ ꯏꯟꯅ ꯍꯧꯔꯝ ꯇꯥꯔꯗꯤ ꯄꯣꯏꯔꯥꯗ ꯃꯣꯏ ꯍꯦꯛꯇ ꯀꯪꯂꯥꯗꯒꯤ ꯏꯝꯐꯥꯜ ꯃꯌꯣꯟꯗ ꯑꯦꯇꯦꯛ ꯇꯧꯕ ꯉꯝꯒꯅꯤ꯫ ꯑꯗꯨꯅ ꯐꯔꯁꯨ ꯐꯠꯇ꯭ꯔꯁꯨ ꯈꯔ ꯉꯟꯅ ꯃꯥꯅ ꯑꯩꯈꯣꯏꯒꯤ ꯐꯣꯔꯦꯁꯀꯤ ꯂꯝ ꯅꯠꯇ꯭ꯔꯒ ꯑꯃ ꯑꯃ ꯇꯛꯈꯥꯏꯔꯨꯕ ꯄꯣꯄꯤ ꯄ꯭ꯂꯥꯟꯇꯦꯁꯟ ꯇꯧꯔꯨꯕ ꯄꯣꯠꯁꯤꯗꯒꯤ ꯃꯩ ꯍꯧꯔꯛꯇꯅ ꯑꯩꯈꯣꯏ ꯉꯁꯤ ꯈꯔ ꯋꯥꯔꯁꯨ ꯋꯥꯅ ꯑꯩꯈꯣꯏꯗ ꯅꯣꯂꯦꯖ ꯑꯃ ꯐꯪꯉꯤꯁꯦ, ꯃꯁꯤꯗꯕꯨ ꯑꯩꯈꯣꯏꯅ ꯇꯨꯡꯂꯝꯆꯠꯀꯤ ꯈꯟꯗꯅ ꯁꯥꯡꯅ ꯎꯕ ꯉꯝꯗꯗꯅ ꯑꯩꯈꯣꯏꯅ ꯁ꯭ꯇꯦꯞ ꯄꯥꯏꯈꯠꯍꯧꯗꯕ ꯉꯝꯂꯒꯗꯤ ꯃꯅꯤꯄꯨꯔ ꯂꯨꯞꯈꯤꯗꯣꯔꯤꯕꯅꯤ꯫ ꯑꯗꯨꯅ ꯃꯅꯤꯄꯨꯔ ꯀꯟꯕꯁꯤ, ꯃꯅꯤꯄꯨꯔ ꯂꯩꯔꯒꯅꯤ ꯑꯩꯈꯣꯏ ꯂꯩꯗꯣꯔꯤꯁꯤ꯫ ꯑꯗꯨꯅ ꯑꯥꯏꯗꯤꯌꯥ ꯑꯣꯐ ꯃꯅꯤꯄꯨꯔꯗꯣ, ꯃꯅꯤꯄꯨꯔꯒꯤ ꯔꯣꯗ ꯃꯦꯞꯇꯣ ꯑꯩꯈꯣꯏꯒꯤ ꯇꯝꯄꯥꯛ ꯈꯛꯇꯗ ꯂꯩꯔꯒ ꯌꯥꯔꯣꯏ꯫ ꯑꯦꯟꯇꯥꯌꯔ ꯃꯅꯤꯄꯨꯔꯁꯦ ꯀꯣꯜꯂꯒ, ꯍꯣꯜ ꯋꯥꯔꯜꯗ ꯃꯅꯤꯄꯨꯔꯁꯦ ꯀꯣꯜꯂꯒ ꯁꯦꯝꯃꯛꯑꯒ ꯑꯗꯨ ꯑꯥꯏꯗꯤꯌꯥ ꯑꯣꯐ ꯃꯅꯤꯄꯨꯔ ꯂꯥꯛꯀꯗꯧꯔꯤꯕꯅꯤ꯫ ꯑꯗꯨꯅ ꯑꯩꯈꯣꯏꯒꯤ ꯗ꯭ꯌꯨꯇꯤ ꯑꯃꯁꯨ ꯂꯩ꯫ ꯃꯄꯥꯟ ꯃꯅꯤꯄꯨꯔꯗ ꯂꯩꯔꯤꯕ ꯃꯤꯇꯩ ꯄꯥꯉꯜ ꯏꯆꯤꯟ ꯏꯅꯥꯎ ꯈꯪꯗꯦ, ꯃꯤꯇꯩ ꯈꯪꯗꯦ, ꯑꯩꯈꯣꯏꯗꯒꯤ ꯃꯅꯤꯄꯨꯔꯅ ꯇꯝꯖꯒꯗꯕ ꯄꯣꯠꯁꯨ ꯈꯔ ꯂꯩꯒꯅꯤ꯫ ꯑꯗꯨꯅꯅꯤ ꯍꯟꯗꯛ ꯃꯅꯤꯄꯨꯔꯗꯒꯤ ꯆꯟꯗ꯭ꯔꯄꯨꯔꯗ ꯒꯝꯚꯤꯔ ꯁꯤꯡꯒꯤ ꯃꯤꯇꯝꯗ ꯑꯩꯈꯣꯏꯒꯤ ꯂꯦꯚꯤ 500 ꯁꯤꯗꯒꯤ ꯂꯥꯟꯒꯤ ꯄ꯭ꯔꯤꯄꯦꯔꯦꯁꯟ ꯇꯧꯔ ꯆꯠꯇꯅ ꯀꯜꯂꯨꯕꯒꯤ ꯋꯥꯔꯤ ꯅꯤꯡꯁꯤꯡꯉꯦ ꯍꯥꯏꯔꯒ ꯃꯤꯇꯝ ꯈꯤꯜꯂꯔꯤꯕ, ꯂꯦꯡꯉꯣꯟꯗꯕꯤ ꯄꯥꯠꯇ ꯂꯥꯛꯑꯒ ꯂꯩꯕꯥꯛ ꯄꯨꯔꯤꯕ, ꯃꯁꯤꯅ ꯑꯃꯨꯛ ꯃꯅꯤꯄꯨꯔꯒꯤ ꯑꯅꯧꯕ ꯅꯍꯥꯔꯣꯜꯁꯤꯡꯗ ꯃꯅꯤꯄꯨꯔ ꯀꯟꯈꯤꯕ ꯍꯤꯁꯇ꯭ꯔꯤꯗꯣ ꯔꯤꯃꯥꯏꯟ ꯇꯧꯔꯅꯕ ꯍꯥꯏꯅ ꯃꯣꯏ ꯂꯥꯛꯄꯅꯦꯕ꯫ ꯌꯥꯝ ꯐꯖꯩ꯫ ꯑꯗꯣ ꯑꯩꯈꯣꯏꯅꯁꯨ ꯃꯣꯏꯗ ꯃꯣꯏꯒꯤ ꯑꯁꯣꯏꯕ ꯃꯌꯥꯝꯁꯦ ꯁ꯭ꯇꯦꯖꯇꯗꯤ ꯉꯥꯡ ꯌꯥꯗꯕꯅꯤꯅ ꯇꯨꯃꯤꯟꯅ ꯐꯝꯃꯤꯟꯅꯕꯗ ꯑꯩꯈꯣꯏꯅ ꯐꯅꯌꯥꯝꯅ ꯍꯥꯏꯈ꯭ꯔꯦ, ꯃꯣꯏꯁꯨ ꯌꯥꯏ꯫ ꯃꯁꯤꯃ ꯑꯩ ꯊꯝꯖꯒꯦ꯫ ꯑꯗꯨꯅ ꯃꯦꯀꯥꯅꯤꯖꯝ ꯑꯃ ꯑꯩꯈꯣꯏ ꯁꯦꯝꯃꯤꯟꯅꯁꯤ꯫ ꯁꯣꯁꯤꯌꯦꯂꯤ, ꯀꯜꯆꯔꯦꯂꯤ ꯀꯔꯝ ꯀꯔꯝꯕ ꯊꯧꯗꯣꯛꯇ ꯄꯥꯡꯒꯜ ꯑꯃꯗꯤ ꯑꯩꯈꯣꯏ ꯃꯤꯇꯩꯁꯤꯡꯁꯤ ꯑꯃꯅ ꯑꯃ ꯏꯟꯚꯥꯏꯠ ꯇꯧꯔꯒ ꯁꯔꯨꯛ ꯌꯥꯕ, ꯃꯁꯤꯁꯨ ꯑꯩꯈꯣꯏ ꯈꯟꯗꯣꯛꯃꯤꯟꯅꯁꯤ꯫ ꯉꯁꯥꯏꯒꯤ ꯀꯩꯅꯣꯒꯤ ꯀꯣꯔ ꯕꯣꯗꯤ ꯑꯃ ꯁꯦꯝꯃꯒ ꯃꯗꯨꯗ ꯂꯦꯞꯄꯛꯁꯅꯨ ꯍꯥꯏꯕ꯫ ꯈꯨꯗꯝ ꯑꯣꯏꯅ ꯍꯥꯏꯔꯕꯗ ꯅꯤꯉꯣꯜ ꯆꯥꯛꯀꯧꯕ, ꯅꯤꯉꯣꯜ ꯆꯥꯛꯀꯧꯕꯗ ꯃꯥꯏꯐꯥꯅ ꯀꯧꯕ ꯈꯪꯗꯦ, ꯑꯥꯝꯁꯨꯅ ꯀꯧꯕ ꯈꯪꯗꯦ, ꯃꯤꯇꯩ ꯄꯥꯉꯜ ꯏꯆꯤꯜ ꯏꯆꯦꯁꯤꯡ ꯌꯥꯎꯔꯦ꯫ ꯃꯊꯪꯗꯒꯤ ꯂꯥꯔꯖ ꯁ꯭ꯀꯦꯜꯗ ꯌꯥꯎꯍꯟꯁꯤ꯫ ꯑꯗꯨꯗꯒꯤꯗꯤ ꯑꯩꯈꯣꯏꯒꯤ ꯅꯨꯄꯤ ꯂꯥꯟꯒꯤ ꯊꯧꯔꯝꯗ ꯁ꯭ꯇꯦꯖꯇ ꯃꯩꯇꯩ ꯅꯨꯄꯤ ꯃꯩꯔꯥ ꯄꯥꯏꯕꯤꯗꯒꯤ ꯄꯨꯈꯠꯂꯒ ꯐꯖꯅ ꯁ꯭ꯄꯤꯆ ꯄꯤꯍꯟꯁꯤ, ꯃꯌꯥꯝꯒꯤ ꯊꯃꯣꯏꯁꯦ ꯑꯦꯇ꯭ꯔꯦꯛꯁꯟ ꯇꯧꯕ ꯉꯝꯅꯕꯒꯤꯗꯃꯛꯇ꯫ ꯑꯁꯤꯒꯨꯝꯕ ꯄꯣꯠ, ꯉꯁꯥꯏꯒꯤ ꯆꯪꯊꯣꯛ ꯆꯪꯁꯤꯟ ꯌꯥꯕ ꯐꯪꯁꯟ ꯈꯔ ꯑꯩꯈꯣꯏ ꯈꯟꯗꯣꯛꯃꯤꯟꯅꯁꯦ꯫ ꯑꯗꯨꯒ ꯑꯩꯅ ꯑꯃꯨꯛ ꯊꯝꯖꯅꯤꯡꯕꯁꯤꯅ, ꯑꯩꯗꯤ ꯄ꯭ꯔꯤꯊꯤꯕꯤꯒꯤ ꯔꯤꯂꯤꯖꯟꯁꯦ ꯑꯌꯥꯝꯕ ꯌꯥꯝ ꯁ꯭ꯇꯗꯤ ꯇꯧꯏ, ꯑꯩꯅ ꯄꯥꯝꯖꯕꯅꯤꯅ꯫ ꯀꯨꯔꯥꯟꯁꯤ ꯑꯩ ꯐꯖꯅ ꯁ꯭ꯇꯗꯤ ꯇꯧꯏ꯫ ꯀꯨꯔꯥꯟ, ꯍꯗꯤꯁ, ꯔꯥꯁꯨꯜ, ꯅꯣꯕꯤ ꯀꯅꯥꯅꯣ, ꯍꯧꯖꯤꯛ ꯃꯨꯍꯝꯃꯗꯅ ꯀꯔꯤ ꯄꯥꯎꯇꯥꯛ ꯄꯤꯔꯝꯃꯤ, ꯑꯗꯨ ꯉꯁꯥꯏꯒꯤ ꯀꯝꯄꯥꯔꯇꯤꯚ ꯁ꯭ꯇꯗꯤꯁꯦ, ꯖꯥꯀꯤꯔ ꯅꯥꯌꯦꯛꯅ ꯃꯥꯅ ꯑꯁꯨꯛꯀꯤ ꯃꯇꯤꯛ ꯁꯪꯁꯀ꯭ꯔꯤꯠꯅꯆꯤꯡꯕ ꯕꯦꯗ ꯁꯥꯁꯇ꯭ꯔ ꯀꯌꯥ ꯄꯥꯔꯒ ꯃꯥꯅ ꯏꯔꯛꯏꯕ ꯂꯥꯏꯔꯤꯛ ꯃꯌꯥꯝ ꯑꯃ, ꯑꯩꯁꯨ ꯈꯜꯂꯤꯅꯤ, ꯂꯥꯏꯔꯤꯛ ꯑꯃꯇꯪ ꯑꯩ ꯀꯔꯝꯍꯥꯏꯅ ꯃꯩꯇꯩꯒꯤ ꯁꯅꯥꯃꯍꯤ ꯍꯥꯏꯕ ꯂꯥꯏꯅꯤꯡꯁꯤꯁꯨ ꯊꯋꯥꯏꯕꯨ ꯃꯁꯛ ꯈꯪꯕꯅꯤ, ꯕ꯭ꯔꯍ꯭ꯃ ꯃꯁꯛ ꯈꯪꯕꯅꯤ, ꯄꯔꯃꯥꯠꯃꯥ ꯃꯁꯛ ꯈꯪꯕꯅꯤ꯫ ꯑꯗꯨꯅ ꯀꯨꯔꯥꯟꯗꯁꯨ ꯍꯥꯏꯔꯤ, "ꯖꯦ ꯅꯤꯖꯦꯀꯦ ꯆꯤꯟꯇꯦ ꯄꯥꯔꯅꯥ", ꯖꯦ ꯅꯤꯖꯦꯀꯦ, ꯏꯁꯥꯕꯨ ꯏꯁꯥꯅ ꯃꯁꯛ ꯈꯪꯉꯨ꯫ ꯑꯗꯨ ꯈꯪꯕ ꯃꯇꯝꯗ, ꯏꯁꯥꯅ ꯏꯁꯥꯕꯨ ꯈꯪꯉꯕꯗ ꯄꯔꯃꯥꯠꯃꯥ ꯅꯠꯇ꯭ꯔꯒꯅ ꯑꯩꯒꯤ ꯑꯜꯂꯥꯍꯗꯣ ꯈꯪꯒꯅꯤ꯫ ꯆꯞ ꯆꯥꯅ ꯀꯨꯔꯥꯟꯗ ꯍꯥꯏꯔꯤ, "ꯂꯥ ꯏꯂꯥꯍꯥ ꯏꯜꯂꯜꯂꯥꯍꯨ", ꯑꯜꯂꯥꯍ ꯁꯥꯔꯥ ꯎꯄꯥꯏ ꯁꯣꯅꯥ ꯍꯥꯏ꯫ ꯀꯣ, ꯁꯦꯝ ꯑꯗꯨꯃꯥꯏꯅ ꯀꯩꯅꯣꯗꯁꯨ, ꯑꯩꯈꯣꯏꯒꯤ ꯒꯤꯇꯥꯗꯁꯨ "ꯁꯝꯚꯕꯥꯃꯤ ꯌꯨꯒꯦ ꯌꯨꯒꯦ", ꯀꯨꯔꯥꯟꯗ ꯍꯥꯏꯔꯤꯑꯕ, ꯄ꯭ꯔꯤꯊꯤꯕꯤꯁꯤꯗ ꯑꯜꯂꯥꯍꯅ 1,24,000 ꯅꯣꯕꯤ ꯊꯥꯈꯤ꯫ ꯖꯥꯇꯤ ꯈꯨꯗꯤꯡꯃꯛꯇ ꯃꯥꯒꯤ ꯙꯔꯃ, ꯃꯥꯅ ꯃꯦꯁꯦꯟꯖꯔꯁꯦ ꯊꯥꯈꯤꯑꯕ꯫ ꯑꯐꯕ ꯄꯥꯎꯇꯥꯛ ꯄꯤꯅꯕ, ꯃꯤꯑꯣꯏꯕꯕꯨ ꯑꯆꯨꯝꯕ ꯁꯃꯥꯖꯇ ꯄꯨꯔꯛꯅꯕ ꯍꯥꯏꯅ ꯃꯥꯅ 1,24,000 ꯅꯣꯕꯤ ꯊꯥꯈꯤ꯫ ꯃꯁꯤ ꯖꯥꯇꯤ ꯄꯨꯝꯅꯃꯛꯇꯅꯤꯀꯣ ꯍꯥꯏꯁꯦ꯫ ꯑꯩ ꯃꯐꯝ ꯈꯔꯗ 2 ꯂꯥꯈ ꯁꯝꯊꯤꯡ ꯍꯦꯜꯂꯦ꯫ ꯁꯦꯝ ꯑꯗꯨꯃꯥꯏꯅ ꯒꯤꯇꯥꯗꯁꯨ "ꯁꯝꯚꯕꯥꯃꯤ ꯌꯨꯒꯦ ꯌꯨꯒꯦ" ꯍꯥꯏꯅ ꯀ꯭ꯔꯤꯁꯅ ꯑꯗꯨꯝ ꯍꯥꯏ꯫ ꯑꯗꯨ ꯄꯨꯝꯅꯃꯛꯁꯦ ꯌꯦꯡꯉꯒ ꯕꯦꯗꯗꯒꯤꯅ ꯀꯨꯔꯥꯟ ꯐꯥꯎꯁꯦ ꯏꯁꯣꯔ ꯑꯃꯈꯛꯇꯅꯤ ꯊꯤꯔꯤꯁꯦ꯫ One God is there. ꯑꯃꯈꯛꯇꯅꯤ, "ꯑꯦꯀꯃꯦꯕ ꯗ꯭ꯋꯤꯇꯤꯌꯝ" ꯍꯥꯏꯔꯤꯅꯤ꯫ ꯏꯁꯣꯔ ꯑꯃꯈꯛꯇꯅꯤ, ꯃꯥꯅ ꯇꯣꯉꯥꯟ ꯇꯣꯉꯥꯟꯕ ꯀꯩꯅꯣꯁꯤ, ꯃꯥꯅ ꯁꯥꯏꯑꯣꯟꯁꯤ ꯂꯧꯈꯤꯕꯅꯦ꯫ ꯑꯗꯨ ꯑꯃꯈꯛꯇ ꯃꯨꯟꯅ ꯃꯁꯛ ꯈꯪꯉꯕ, ꯑꯗꯨ ꯑꯣꯏꯔꯒꯗꯤ ꯑꯩꯈꯣꯏ ꯙꯔꯃ ꯄꯨꯝꯅꯃꯛ ꯂꯣꯏꯅ ꯔꯦꯁꯄꯦꯛ ꯇꯧꯔꯦ꯫ ꯋꯥꯗꯤ ꯙꯔꯃ ꯍꯥꯏ꯫ ꯂꯥꯏꯅꯤꯡꯗꯨꯗ, ꯑꯩꯒꯤ ꯂꯥꯏꯅꯤꯡꯗꯨꯗ ꯆꯪꯁꯅꯨ꯫ ꯔꯥꯃꯀ꯭ꯔꯤꯁꯅ ꯄꯔꯃꯍꯪꯁꯗꯦꯕꯅ ꯍꯥꯏꯔꯝꯃꯤ, "ꯖꯣꯇꯣ ꯃꯣꯠ ꯇꯣꯇꯣ ꯄꯣꯠ" ꯍꯥꯏꯅ꯫ ꯏꯁꯣꯔ ꯐꯪꯅꯅꯕ ꯂꯝꯕꯤꯁꯦ ꯌꯥꯝꯃꯦꯕ꯫ ꯂꯥꯏꯅꯤꯡ ꯄꯨꯝꯅꯃꯛꯁꯦ, ꯙꯔꯃ ꯄꯨꯝꯅꯃꯛꯁꯦ ꯂꯣꯏꯅ ꯏꯁꯣꯔ ꯐꯪꯅꯅꯕ ꯂꯝꯕꯤ ꯑꯃꯃꯝꯅꯦ꯫ ꯀꯔꯤ ꯍꯨꯟꯅꯒꯗꯧꯔꯤꯕ? ꯑꯁꯦꯡꯕ ꯂꯥꯏꯅꯤꯡ, ꯑꯁꯦꯡꯕ ꯙꯔꯃ ꯄ꯭ꯔꯥꯟ ꯑꯣꯏꯕ ꯃꯤꯅ ꯑꯇꯣꯞꯄ ꯂꯥꯏꯅꯤꯡ ꯀꯩꯗꯧꯅꯨꯡꯗ ꯃꯥ ꯅꯤꯟꯗꯥ ꯇꯧꯔꯣꯏ꯫ ꯀꯨꯔꯥꯟꯗꯁꯨ ꯑꯗꯨꯒꯤ ꯔꯦꯁꯇ꯭ꯔꯤꯛꯁꯟ ꯄꯤꯕꯅꯤ꯫ ꯅꯣꯏ ꯃꯨꯔꯇꯤ ꯄꯨꯖꯥ ꯇꯧꯕ ꯈꯣꯠꯄꯗ ꯅꯣꯏ ꯆꯩꯒꯅꯨ, ꯉꯥꯡꯒꯅꯨ꯫ ꯃꯗꯨꯗ ꯅꯣꯏꯅ ꯆꯩꯔꯒꯗꯤ ꯀꯥ ꯍꯦꯜꯂꯛꯅ ꯅꯣꯏ ꯑꯜꯂꯥꯍꯕꯨꯁꯨ ꯆꯩꯔꯛꯀꯅꯤ ꯍꯥꯏꯅ ꯔꯦꯁꯇ꯭ꯔꯤꯛꯁꯟ ꯄꯤꯗ꯭ꯔꯥ? ꯄꯤꯔꯤ꯫ ꯑꯗ ꯃꯗꯨꯒꯤ ꯑꯔꯊꯗꯣ ꯀꯔꯤꯅꯣ ꯑꯩꯈꯣꯏ ꯈꯪꯃꯤꯟꯅꯕ ꯑꯃ ꯆꯪꯒꯅꯤ꯫ ꯑꯗ ꯑꯩꯗꯤ ꯇꯁꯦꯡꯅꯃꯛ ꯀꯨꯔꯥꯟ ꯅꯠꯇ꯭ꯔꯒ ꯃꯥꯒꯤ ꯔꯤꯂꯦꯇꯦꯗ ꯍꯗꯤꯁꯀꯤ ꯂꯥꯏꯔꯤꯛꯁꯤ ꯌꯥꯝꯅ 100ꯃꯨꯛ ꯍꯦꯟꯅ ꯂꯩꯔꯒ ꯁ꯭ꯇꯗꯤ ꯇꯧꯖꯩ꯫ ꯑꯗꯨꯒ ꯑꯃꯨꯛ ꯕꯦꯗ, ꯎꯄꯅꯤꯁꯠ, ꯒꯤꯇꯥ, ꯚꯒꯋꯠ, ꯄꯨꯔꯥꯟ ꯁꯤ ꯃꯌꯥꯝꯁꯤ ꯁ꯭ꯇꯗꯤ ꯇꯧꯏ꯫ ꯃꯩꯇꯩꯒꯤ ꯁꯅꯥꯃꯍꯤ ꯂꯥꯏꯅꯤꯡꯁꯨ ꯇꯧꯏ꯫ ꯄꯣꯠ ꯑꯃꯈꯛꯇ ꯕ꯭ꯔꯍ꯭ꯃ ꯊꯋꯥꯏ ꯃꯁꯛ ꯈꯪꯉꯨ ꯍꯥꯏꯅ ꯍꯥꯏ꯫ ꯑꯗ ꯑꯥꯠꯃꯥꯁꯦ ꯇꯧꯕꯒꯤꯗꯤ ꯀꯨꯔꯥꯟꯗ ꯃꯤꯑꯣꯏꯕꯒꯤ ꯃꯨꯔꯇꯤꯁꯦ ꯁꯦꯝꯃ ꯃꯇꯨꯡꯗ ꯑꯥꯠꯃꯥꯁꯦ ꯔꯨꯍ ꯍꯥꯏꯌꯦꯕ꯫ ꯑꯁꯤ ꯑꯥꯠꯃꯥ ꯊꯋꯥꯏꯁꯦ ꯍꯥꯞꯄꯛꯑꯕ ꯃꯇꯨꯡꯗ ꯑꯍꯥꯟꯕ ꯀꯔꯤ ꯍꯥꯏꯕ ꯂꯣꯟꯗ ꯃꯥꯅ ꯏꯁꯣꯔꯒꯤ ꯑꯜꯂꯥ ꯅꯪꯒꯤ ꯊꯧꯖꯥꯜꯗꯒꯤꯅꯤ ꯍꯥꯏꯕ ꯄꯣꯠ ꯑꯃꯈꯛ ꯃꯥꯅ ꯂꯧꯔꯛꯏꯕ꯫ ꯑꯗꯨ ꯃꯤꯑꯣꯏꯕꯒꯤ ꯄꯨꯟꯁꯤꯁꯤ ꯑꯁ꯭ꯔꯥꯐꯨꯜ ꯍꯥꯏ꯫ ꯀꯣꯏꯔꯤꯕ ꯄ꯭ꯔꯤꯊꯤꯕꯤꯗ ꯁꯦꯝꯃꯤꯕ ꯖꯒꯠ ꯁꯪꯁꯥꯔꯁꯤꯗ ꯂꯩꯔꯤꯕ ꯁ꯭ꯔꯤꯁꯇꯤ ꯄꯨꯝꯅꯃꯛꯇꯒꯤ ꯁꯦꯔꯥ ꯁ꯭ꯔꯤꯁꯇꯤꯁꯦ ꯃꯤꯑꯣꯏꯕꯁꯤꯅꯦꯕ꯫ ꯈ꯭ꯋꯥꯏꯗꯒꯤ ꯑꯊꯣꯏꯕ ꯁ꯭ꯔꯤꯁꯇꯤꯁꯤ ꯃꯤꯑꯣꯏꯕꯅꯤ꯫ ꯑꯇꯩ ꯑꯇꯣꯞꯄ ꯖꯤꯕꯅ ꯏꯁꯣꯔ ꯊꯤꯕ ꯐꯪꯉꯣꯏ꯫ ꯃꯤꯑꯣꯏꯕꯒꯤ ꯃꯄꯣꯛꯁꯤꯗ ꯑꯜꯂꯥꯕꯨ ꯃꯁꯛ ꯈꯪꯖꯧ, ꯃꯄꯨꯕꯨ ꯃꯁꯛ ꯈꯪꯖꯧ ꯍꯥꯏꯕ ꯃꯤꯑꯣꯏꯕꯒꯤ ꯑꯩꯈꯣꯏꯒꯤ ꯁ꯭ꯔꯤꯁꯇꯤꯁꯤ ꯑꯣꯏꯔꯛꯄꯅꯦꯕ꯫ ꯑꯁꯨꯛ ꯇꯥꯡꯈꯤꯕ ꯃꯤꯑꯣꯏꯕꯒꯤ ꯃꯄꯣꯛꯇ ꯂꯥꯛꯑꯒ ꯑꯩꯈꯣꯏꯅ ꯑꯁꯨꯃꯥꯏꯅ ꯍꯤꯡꯁꯥ, ꯑꯃꯒ ꯑꯃꯒ ꯅꯨꯡꯁꯤꯅꯗ꯭ꯔꯤꯕ, ꯌꯥꯅꯔꯤꯕ ꯇꯧꯅꯔꯤꯕ ꯄꯨꯝꯅꯃꯛꯁꯤꯡꯁꯦ, ꯃꯁꯤꯁꯨ ꯃꯄꯣꯛꯀꯤ ꯑꯜꯂꯥꯒꯤ ꯑꯅꯤꯡꯕꯅꯤ꯫ ꯑꯗꯨꯅ ꯑꯩꯈꯣꯏꯒꯤ ꯀꯩꯅꯣꯗ ꯑꯝꯇ ꯌꯦꯡꯕꯤꯌꯨ, ꯑꯩꯈꯣꯏꯒꯤ ꯃꯧꯂꯥꯅꯥ ꯑꯥꯁꯤꯁ ꯏꯂꯥꯍꯤ ꯕꯨꯂꯟꯗꯔꯤ, ꯕꯨꯂꯟ ꯁꯍꯔꯤꯅ ꯏꯕ ꯂꯥꯏꯔꯤꯛ ꯀꯤꯌꯥꯃꯠ ꯀꯕ ꯑꯥꯌꯦꯒꯤ, ꯀꯤꯌꯥꯃꯠ ꯀꯔꯝꯕ ꯃꯇꯝꯗ ꯂꯥꯛꯀꯗꯒꯦ ꯍꯥꯏꯕ ꯂꯥꯏꯔꯤꯛꯇꯨꯗ ꯄꯥ ꯌꯦꯡꯕꯤꯌꯨ꯫ ꯃꯗꯨꯒꯤ ꯁꯤꯝꯇꯣꯝꯗꯣ ꯑꯩ ꯍꯧꯖꯤꯛ ꯎꯕ ꯐꯪꯉꯦ꯫ ꯕꯠ ꯖꯣꯇꯣꯈꯣꯟ ꯑꯜꯂꯥ ꯍꯥꯏꯔꯤꯕ ꯄꯣꯠꯁꯦ ꯅꯤꯡꯉꯤꯉꯩꯗꯤ, ꯑꯜꯂꯥꯒꯤ ꯁꯥꯎꯟ ꯂꯩꯔꯗꯤ ꯄ꯭ꯔꯤꯊꯤꯕꯤ ꯂꯣꯏꯈꯤꯔꯣꯏ꯫ ꯕꯠ ꯄ꯭ꯔꯤꯊꯤꯕꯤ ꯂꯣꯏꯕꯒꯤ ꯇꯥꯡꯀꯛꯇꯨꯗꯤ ꯃꯗꯨ ꯃꯇꯝꯗ ꯃꯤꯒꯤ ꯂꯝꯆꯠ ꯀꯃꯥꯏꯅ ꯇꯧꯔꯛꯀꯅꯤ? ꯃꯁꯖꯤꯗ ꯇꯤꯡꯈꯠꯅ ꯁꯥꯒꯠꯂꯛꯀꯅꯤ, ꯀꯝꯄꯤꯇꯤꯁꯟ ꯂꯥꯛꯀꯅꯤ, ꯋꯥꯡ ꯋꯥꯡꯅ ꯐꯨꯔꯥ ꯗꯨꯀꯥꯟ ꯁꯥꯒꯠꯂꯛꯀꯅꯤ, ꯃꯨꯁꯂꯤꯝ ꯄꯩꯁꯥ ꯄꯥꯏꯕ ꯍꯦꯜꯂꯛꯀꯅꯤ, ꯕꯠ ꯙꯔꯃ ꯄ꯭ꯔꯥꯟ ꯃꯨꯁꯂꯤꯝꯗꯤ ꯑꯣꯏꯔꯣꯏ꯫ ꯂꯣꯏ ꯇꯥꯏꯅꯤꯀꯣ꯫ ꯅꯨꯄꯤꯁꯤꯡꯒꯤ ꯂꯝꯆꯠ ꯁꯥꯖꯠ ꯁꯤ ꯃꯩꯇꯩ ꯄꯨꯌꯥꯁꯨ ꯂꯣꯏ ꯌꯥꯎꯏ꯫ ꯑꯗꯨꯅ ꯒ꯭ꯔꯍꯗꯤ ꯑꯃꯠꯇꯅꯤꯅ ꯑꯦꯐꯦꯛ ꯂꯣꯏ ꯑꯣꯏꯔꯛꯀꯅꯦꯕ꯫ ꯃꯥꯏ ꯃꯥꯏ ꯄꯨꯌꯥꯗ ꯇꯣꯉꯥꯟ ꯇꯣꯉꯥꯟꯅ ꯄꯤꯔꯝꯃꯤ ꯄꯣꯠꯅꯤ꯫ ꯑꯗꯨꯅ ꯏꯁꯣꯔ ꯅꯤꯡꯁꯤ, ꯑꯗꯨꯒ ꯂꯥꯏ ꯅꯤꯡꯁꯤ, ꯃꯥ ꯃꯥꯒꯤ ꯙꯔꯃꯗꯨ ꯐꯖꯅ ꯆꯠꯁꯤ꯫ ꯑꯗꯨ ꯑꯣꯏꯔꯒꯗꯤ ꯏꯁꯣꯔꯅ ꯑꯩꯈꯣꯏꯗ ꯗꯨꯋꯥ ꯁꯣꯏꯅ ꯇꯧꯒꯅꯤ, ꯅꯠꯇ꯭ꯔꯒꯗꯤ ꯕꯦꯍꯦꯁꯞꯇ ꯁꯔꯒꯗ ꯑꯩꯈꯣꯏ ꯀꯩꯗꯧꯅꯨꯡꯗ ꯆꯠꯄ ꯉꯝꯃꯣꯏ꯫ ꯁꯔꯒꯗꯤ ꯊꯥꯖꯔꯤꯗ, ꯁꯔꯒ ꯍꯥꯏꯕ ꯑꯃꯗꯤ ꯂꯩꯔꯤ꯫ ꯑꯗꯨꯒꯤ ꯍꯤꯟꯗꯨ ꯁꯥꯁꯇ꯭ꯔꯒꯤ ꯃꯇꯨꯡ ꯏꯟꯅꯗꯤ ꯊꯋꯥꯏꯅ ꯑꯃꯨꯛ ꯑꯇꯣꯞꯄ ꯃꯄꯣꯛ ꯄꯣꯛꯂꯛꯄ, ꯇ꯭ꯔꯥꯟꯁꯃꯥꯏꯒ꯭ꯔꯦꯁꯟ ꯑꯣꯐ ꯁꯣꯜ ꯍꯥꯏꯕꯁꯤ ꯍꯤꯟꯗꯨ ꯕꯦꯗꯇꯗꯤ ꯌꯥꯎꯏ, ꯕꯠ ꯃꯨꯁꯂꯤꯝꯗꯤ ꯑꯗꯨꯕꯨꯗꯤ ꯂꯩꯇꯦ꯫ ꯑꯃꯕꯨ ꯑꯣꯏꯔꯁꯨ ꯁꯔꯒꯗꯤ ꯂꯩꯌꯦ꯫ ꯑꯗꯨ ꯁꯔꯒꯒꯤ ꯊꯣꯡ ꯇꯔꯦꯠ ꯁꯦꯝ ꯍꯤꯟꯗꯨ ꯁꯥꯁꯇ꯭ꯔꯁꯨ ꯌꯥꯎꯔꯤ꯫ ꯗꯣꯔꯖꯥ ꯈꯨꯗꯤꯡꯒꯤ ꯇꯣꯉꯥꯟ ꯇꯣꯉꯥꯟꯕ ꯂꯥꯏꯅ ꯉꯥꯛꯅ ꯂꯩꯔꯤ꯫ ꯑꯩꯈꯣꯏ ꯈꯨꯗꯤꯡꯃꯛ, ꯏꯁꯥ ꯈꯨꯗꯤꯡꯃꯛ ꯁꯤꯗ ꯐꯦꯔꯦꯁꯇꯥ ꯑꯣꯏꯅꯔꯤꯕꯅꯦ꯫ ꯑꯩꯈꯣꯏ ꯀꯔꯤ ꯑꯐꯕ ꯐꯠꯇꯕ ꯊꯕꯛ ꯇꯧꯔꯦ ꯁꯤ ꯂꯣꯏꯅ ꯑꯩꯈꯣꯏꯗ ꯄꯥꯟꯅꯔꯤꯕꯅꯦ꯫ ꯑꯗꯣ ꯑꯩꯅ ꯐꯅ ꯑꯣꯖꯥ ꯍꯥꯃꯦꯠꯇ ꯆꯤꯟ ꯊꯤꯕ ꯉꯥꯡꯉꯁꯨ ꯌꯥꯔꯣꯏ, ꯕꯠ ꯑꯩꯒꯤ ꯃꯅꯨꯡꯁꯤꯗ ꯃꯥꯁꯦ ꯐꯨꯝꯅ ꯂꯩꯈ꯭ꯔꯕꯅꯦ꯫ ꯑꯗꯨꯅ ꯃꯁꯤꯒꯤ ꯇꯠꯇꯁꯦ ꯈꯪꯉꯒ ꯑꯩꯈꯣꯏ ꯁꯣꯏꯗꯅ ꯙꯔꯃ ꯄꯨꯝꯅꯃꯛꯄꯨ, ꯂꯥꯏꯅꯤꯡ ꯄꯨꯝꯅꯃꯛꯄꯨ ꯏꯀꯥꯏ ꯈꯨꯝꯅꯅꯤꯡꯉꯛꯀꯅꯤ꯫ ꯃꯇꯝꯗꯨ ꯅꯨꯡꯁꯤꯅꯕꯁꯨ ꯍꯦꯟꯗꯣꯔꯤꯕꯅꯤ꯫ ꯄꯤꯔꯛꯏ ꯃꯤ ꯂꯣꯏꯅ ꯏꯁꯣꯔꯅ ꯂꯣꯏ ꯕꯤꯙꯥꯟ ꯄꯤꯔꯛꯏꯅꯤ꯫ ꯑꯗꯨꯒ ꯍꯦꯟꯅ ꯂꯥꯟꯅ ꯃꯤꯁꯏꯟꯇꯔꯄ꯭ꯔꯤꯠ ꯇꯧꯕ, ꯍꯤꯟꯗꯨꯒꯤ ꯂꯥꯏꯅꯤꯡꯁꯨ ꯃꯤꯁꯏꯟꯇꯔꯄ꯭ꯔꯤꯠ ꯇꯧꯕ ꯌꯥꯎꯔꯤ, ꯍꯤꯟꯗꯨ ꯐꯟꯗꯥꯃꯦꯟꯇꯦꯜꯁꯨ ꯌꯥꯎꯔꯤ, ꯃꯨꯁꯂꯤꯝꯗꯁꯨ ꯌꯥꯎꯔꯤ꯫ ꯑꯁꯦꯡꯕ ꯆꯠꯄ ꯉꯥꯡꯕꯁꯤꯅ ꯉꯥꯡꯕꯗꯗꯤ ꯑꯩꯈꯣꯏ ꯄꯨꯛꯅꯤꯡꯁꯤꯗ ꯅꯨꯡꯁꯤꯌꯦꯕ꯫ ꯑꯗꯨꯅ ꯑꯩꯗꯤ ꯃꯁꯤ ꯌꯥꯝꯅ ꯂꯥꯏꯅꯤꯡꯁꯦ ꯈꯔ ꯍꯦꯟꯅ ꯁ꯭ꯇꯗꯤ ꯇꯧꯖꯩ꯫ ꯃꯇꯥꯡ ꯃꯇꯥꯡꯗ ꯑꯩꯗꯤ ꯀꯨꯔꯥꯟ ꯑꯁꯤ ꯐꯖꯅ ꯃꯐꯝ ꯆꯥꯕꯗ ꯑꯩꯗꯤ ꯐꯝꯃꯒ ꯋꯥꯔꯤ ꯁꯨꯝ ꯂꯤꯡꯉꯤꯃꯤ, ꯀꯝꯄꯥꯔꯇꯤꯚ ꯁ꯭ꯇꯗꯤ ꯇꯧꯕꯒꯤꯁꯦ꯫ ꯀꯔꯝꯍꯥꯏꯅ ꯑꯩꯈꯣꯏ ꯒ꯭ꯌꯥꯟ ꯇꯥꯃꯤꯟꯅ ꯁꯅꯥꯃꯍꯤ ꯅꯨꯡꯉꯥꯏ꯫ ꯍꯧꯖꯤꯛ ꯁꯅꯥꯃꯍꯤ ꯀꯔꯝꯕ ꯂꯥꯏꯅꯤꯡꯗ ꯑꯇꯣꯞꯄ ꯙꯔꯃ ꯍꯨꯜꯂꯨ ꯍꯥꯏꯒꯦ? ꯍꯧꯖꯤꯛ ꯃꯣꯏꯅ ꯀꯟꯅ ꯒꯧꯔ ꯍꯨꯜꯂꯤꯑꯕ꯫ ꯑꯗꯨ ꯍꯨꯜꯂꯨ ꯍꯥꯏꯕ꯭ꯔꯥꯕ? ꯅꯥꯎꯔꯤꯌꯥ ꯐꯨꯂꯣꯅ ꯍꯥꯏꯔꯝꯕ꯭ꯔꯥꯕ? ꯃꯥꯏ ꯂꯥꯏꯔꯤꯛꯇꯨꯗ ꯅꯣꯏꯅ ꯍꯣꯔꯤ ꯍꯥꯏꯅ ꯍꯥꯠ ꯂꯥꯠꯂꯤꯕꯗꯣ ꯑꯩꯅ ꯑꯄꯣꯛꯄ ꯍꯥꯏꯖꯕꯅꯦ꯫ ꯃꯇꯝꯗꯒꯤ ꯂꯥꯛꯈꯤꯕ ꯇꯔꯥꯄꯨꯔꯗ ꯐꯝꯈꯤꯕ ꯍꯤꯟꯗꯨ ꯃꯍꯥꯁꯚꯥꯗ ꯌꯥꯎꯔꯤꯕ ꯑꯩꯒꯥ ꯃꯌꯥꯝꯗꯨꯅ ꯅꯪ ꯕꯥꯃꯣꯟ ꯂꯥꯏꯁꯦ ꯎꯀꯪ ꯂꯥꯏ ꯍꯥꯏꯔꯨꯕ꯭ꯔꯥꯅ ꯍꯥꯏꯔꯣꯏ꯫ ꯃꯔꯝꯗꯤ ꯕꯥꯃꯣꯟꯒꯤ ꯂꯥꯏꯁꯦ ꯁꯪꯁꯀ꯭ꯔꯤꯠꯇ ꯗꯥꯔꯨ ꯕ꯭ꯔꯍ꯭ꯃ ꯀꯧꯕꯅꯤ꯫ ꯑꯗꯨ ꯑꯩꯗꯤ ꯅꯣꯏꯅ ꯍꯔꯤ ꯍꯔꯤꯗꯣ ꯑꯩ ꯌꯥꯖꯩ, ꯑꯗꯨꯕꯨ ꯑꯩꯒꯤ ꯃꯤꯇꯩꯔꯣꯟꯗꯗꯤ ꯑꯩꯅ ꯃꯥꯕꯨ ꯑꯄꯣꯛꯄ ꯍꯥꯏꯖꯕꯅꯤ, ꯏꯔꯣꯟꯅ ꯁꯣꯟꯖꯒꯦ, ꯏꯔꯣꯟꯅ ꯁꯛꯆꯒꯦ꯫ ꯑꯗꯨꯗꯤ ꯐꯨꯂꯣ ꯂꯥꯟꯗꯦꯗꯅ ꯍꯥꯏꯅ ꯆꯨꯔꯥꯆꯥꯟ ꯃꯍꯥꯔꯥꯖ ꯇꯨꯈꯤꯕꯅꯦ꯫ ꯑꯗꯨꯅ ꯀꯔꯤꯒꯤ ꯅꯥꯎꯔꯤꯌꯥ ꯐꯨꯂꯣꯒꯤ ꯃꯆꯥꯅ ꯅꯠꯇ꯭ꯔꯒꯅ ꯀꯪꯂꯩꯄꯥꯛꯀꯤ ꯑꯣꯖꯥ ꯀꯥꯡꯖꯩ ꯒꯣꯄꯥꯜ ꯈꯪꯉꯤ꯫ ꯑꯁꯦꯡꯕ ꯈꯪꯕ ꯃꯤꯇꯩꯒꯤ ꯄꯣꯠꯇꯨꯗꯤ ꯂꯣꯏꯅ ꯔꯦꯁꯄꯦꯛ ꯇꯧꯏ꯫ ꯃꯔꯛꯀꯤ ꯃꯥꯒꯤ ꯚꯛꯇ ꯐꯣꯂꯣꯋꯔꯁ ꯃꯌꯥꯝꯁꯤꯅ ꯒ꯭ꯌꯥꯟ ꯇꯥꯔꯛꯇꯕ ꯑꯃ ꯑꯃ ꯍꯨꯟꯅꯕꯗꯒꯤ ꯂꯣꯏ ꯁꯃꯥꯖꯁꯦ ꯀꯥꯡ ꯈꯣꯡ ꯆꯥꯏꯕꯅꯦ꯫ ꯑꯗꯨꯅ ꯂꯥꯏꯅꯤꯡꯁꯨ ꯑꯩꯈꯣꯏ ꯃꯇꯝ ꯃꯇꯝꯗ ꯅꯩꯅꯗꯕ ꯌꯥꯔꯣꯏ꯫ ꯑꯩꯈꯣꯏ ꯄꯨꯟꯃꯤꯟꯅꯕ ꯁꯃꯥꯖ ꯄꯨꯟꯕ ꯍꯥꯏꯁꯤꯗ ꯙꯔꯃ ꯀꯔꯤꯅꯣ, ꯂꯥꯏꯅꯤꯡ ꯀꯔꯤꯅꯣ, ꯃꯥꯅ ꯃꯥꯅ ꯆꯠꯅꯤꯡꯕ ꯆꯠꯆꯁꯅꯨ, ꯇꯧꯕꯇꯕꯨ ꯏꯁꯣꯔ ꯑꯃꯠꯇꯅꯤ ꯍꯥꯏꯕꯒꯤ ꯋꯥꯈꯜꯂꯣꯟꯁꯦ ꯑꯩꯈꯣꯏ ꯊꯃꯣꯏꯗ ꯆꯦꯠꯅ ꯀꯣꯜꯂꯕꯗꯤ ꯑꯁꯤꯒꯨꯝꯕ ꯄ꯭ꯔꯤꯊꯤꯕꯤꯗ ꯁꯥꯟꯇꯤ ꯄꯨꯔꯛꯀꯅꯤ꯫ ꯑꯩ ꯌꯥꯝꯅ ꯁꯥꯡꯅ ꯍꯥꯏꯖꯔꯣꯏꯒꯦ꯫ ꯃꯌꯥꯝꯗ ꯏꯀꯥꯏ ꯈꯨꯝꯅꯖꯕ ꯎꯠꯆꯔꯤ꯫ Thank you. ꯃꯤꯐꯝ ꯑꯁꯤꯗ ꯃꯄꯥꯟꯒꯤ ꯑꯗꯣꯝꯅ ꯃꯇꯤꯛ ꯃꯒꯨꯟ ꯂꯩꯈ꯭ꯔꯕ ꯑꯣꯖꯥꯁꯤꯡ, ꯐꯝꯅꯥꯏꯕꯁꯤꯡ ꯂꯦꯡꯕꯤꯔꯛꯇꯨꯅ ꯌꯥꯝꯅ ꯐꯖꯅ ꯃꯤꯇꯤꯡ ꯑꯁꯤ ꯄꯥꯡꯊꯣꯛꯈ꯭ꯔꯦ꯫ ꯑꯗꯨꯕꯨ ꯃꯇꯝꯅ ꯈꯨꯌꯧꯅꯕꯒꯤ ꯃꯔꯝꯅ ꯍꯥꯏꯅꯤꯡꯉꯥꯏ ꯑꯣꯏꯕ ꯋꯥꯐꯝ ꯀꯌꯥꯇꯪ, ꯊꯝꯅꯤꯡꯉꯥꯏ ꯑꯣꯏꯕ ꯋꯥꯐꯝ ꯀꯌꯥꯇꯪ ꯃꯄꯨꯡ ꯐꯥꯅ ꯊꯝꯂꯝꯕꯒꯤ ꯈꯨꯗꯣꯡꯆꯥꯕꯗꯨ ꯄꯤꯕ ꯉꯝꯈꯤꯗ꯭ꯔꯦ꯫ ꯑꯗꯨꯒꯤꯗꯃꯛꯇ ꯅꯨꯡꯉꯥꯏꯇꯕ ꯐꯣꯡꯗꯣꯛꯆꯔꯤ꯫ ꯑꯗꯨꯒ ꯉꯁꯤꯒꯤ ꯊꯧꯔꯝ ꯑꯁꯤꯕꯨ ꯁꯤꯟ ꯂꯥꯡꯗꯨꯅ ꯃꯌꯥꯝꯕꯨ ꯉꯁꯤ ꯄꯨꯟꯅ ꯑꯃꯠꯇ ꯑꯣꯏꯅ ꯐꯝꯍꯜꯂꯒ ꯈꯟꯅ ꯅꯩꯅꯕꯒꯤ ꯊꯧꯗꯥꯡꯗ ꯁꯔꯨꯛ ꯌꯥꯔꯤꯕꯁꯤꯡꯕꯨ ꯑꯩꯒꯤ ꯃꯥꯏꯀꯩꯗꯒꯤ ꯊꯥꯒꯠꯆꯔꯤ꯫ ꯇꯨꯡꯗꯁꯨ ꯑꯁꯨꯃꯥꯏꯅ ꯇꯣꯏꯅ ꯇꯣꯏꯅ ꯎꯅꯔꯕꯗꯤ ꯈꯟꯅ ꯅꯩꯅꯕꯒꯤ ꯊꯧꯔꯝ ꯃꯌꯥꯝ ꯑꯃ ꯑꯩꯈꯣꯏ ꯄꯨꯊꯣꯛꯄ ꯌꯥꯒꯅꯤ꯫ ꯑꯗꯨꯒ ꯏꯁꯨ ꯑꯃꯃꯝꯇꯪ ꯄꯨꯊꯣꯛꯅꯕ ꯑꯩꯈꯣꯏ ꯍꯣꯠꯅꯕ ꯇꯥꯏ꯫ ꯏꯁꯨꯗꯨꯗꯅꯤ ꯑꯄꯨꯟꯕꯒꯤ ꯁꯛꯇꯝ ꯎꯠꯇꯧꯔꯤꯁꯤ꯫ ꯀꯩꯒꯨꯝꯕ ꯏꯁꯨ ꯑꯃ ꯇꯧꯕ ꯇꯥꯔꯗꯤ ꯏꯁꯨꯗꯨꯗ ꯑꯩꯈꯣꯏ ꯄꯥꯡꯒꯟꯒ ꯃꯩꯇꯩꯒ ꯑꯃꯠꯇ ꯑꯣꯏꯅ ꯄꯨꯜꯂꯒ ꯁꯤ ꯇꯧꯔꯦ ꯍꯥꯏꯕꯁꯤ ꯎꯠꯄ ꯉꯝꯒꯅꯤ꯫ ꯑꯗꯨ ꯏꯁꯨ ꯄꯨꯊꯣꯛꯅꯕ ꯑꯩꯈꯣꯏ ꯍꯣꯠꯅꯁꯤ꯫ ꯃꯁꯤ ꯍꯥꯏꯔꯒ ꯉꯁꯤꯒꯤ ꯃꯤꯇꯤꯡ ꯑꯁꯤ ꯃꯇꯥꯡ ꯑꯁꯤꯗ ꯂꯣꯏꯁꯤꯟꯖꯔꯦ꯫ ꯌꯥꯝ ꯊꯥꯒꯠꯆꯔꯤ꯫